ꯑꯜꯍꯝꯗꯨꯂꯤꯜꯂꯥꯍ, ꯉꯁꯤ ꯑꯩꯒ ꯐꯝꯃꯤꯟꯅꯔꯤꯕ ꯑꯁꯤ ꯃꯧꯂꯥꯅꯥ ꯔꯃꯤꯁ ꯁꯥꯕ, ꯃꯌꯥꯝꯗ ꯇꯥꯔꯨꯐ ꯇꯧꯕꯒꯤ ꯖꯔꯨꯔꯠ ꯑꯣꯏꯗ꯭ꯔꯕ ꯑꯗꯨꯒꯨꯝꯂꯕ ꯃꯧꯂꯥꯅꯥꯅꯤ꯫ ꯃꯍꯥꯛꯀ ꯉꯁꯤ ꯑꯩꯒ ꯐꯝꯃꯤꯟꯅꯔꯤꯕ ꯑꯁꯤ ꯎꯝꯃꯠꯁꯤꯡꯗ ꯌꯥꯝꯅ ꯃꯔꯨ ꯑꯣꯏꯕ ꯇꯣꯄꯤꯛ ꯑꯃꯒꯤ ꯃꯇꯥꯡꯗ ꯈꯟꯅꯁꯦ ꯍꯥꯏꯗꯨꯅꯅꯤ ꯐꯝꯃꯤꯟꯅꯔꯤꯕꯁꯦ꯫ ꯍꯥꯏꯔꯤꯕ ꯇꯣꯄꯤꯛꯁꯤ ꯑꯩꯈꯣꯏ ꯈꯨꯗꯤꯡꯃꯛ ꯑꯃꯜ ꯑꯣꯏꯅꯗꯤ ꯇꯧꯅꯔꯤꯕ, ꯑꯗꯨꯒ ꯀꯔꯝꯕ ꯃꯑꯣꯡꯗ ꯇꯧꯒꯗꯕꯅꯣ ꯍꯥꯏꯕ ꯑꯁꯤꯗꯒꯤꯅ ꯕꯦꯈꯕꯔ ꯑꯣꯏꯕ, ꯍꯥꯏꯕꯗꯤ ꯈꯪꯗꯕ꯫ ꯑꯗꯨ ꯈꯪꯕꯁꯤꯡꯒꯤꯗꯃꯛꯇꯗꯤ ꯑꯜꯂꯥꯍꯅ ꯀꯕꯨꯜ ꯇꯧꯕꯤꯁꯅꯨ ꯈꯪꯉꯤ, ꯈꯪꯗꯕꯁꯤꯡꯅ ꯃꯁꯤꯡ ꯌꯥꯝꯃꯦ ꯍꯥꯏꯅ ꯂꯧꯅꯩ꯫ ꯃꯔꯝꯗꯤ ꯃꯁꯤꯒꯤꯁꯤ ꯑꯩꯈꯣꯏꯒꯤ ꯃꯔꯛꯇ ꯑꯗꯨꯝ ꯇꯣꯏꯅ ꯊꯣꯛꯂꯛꯑꯦ ꯈꯜꯂꯣ, ꯇꯣꯏꯅ ꯊꯣꯛꯂꯛꯇ꯭ꯔꯦ ꯈꯜꯂꯣ, ꯎꯕꯒ ꯑꯗꯨꯝ ꯃꯨꯁꯜꯃꯥꯟ ꯈꯨꯗꯤꯡꯃꯛ ꯌꯥꯎꯅꯤꯡꯕꯒꯤ ꯑꯄꯥꯝꯕ ꯄꯣꯛꯑꯦꯕ, ꯌꯥꯎꯋꯦꯕ, ꯇꯧꯔꯤꯑꯕ꯫ ꯀꯤꯁ ꯇꯔꯥ ꯀꯔꯝꯍꯥꯏꯅ ꯃꯁꯤ ꯑꯩꯈꯣꯏꯒꯤ ꯏꯊꯛꯇ ꯀꯔꯝꯕ ꯃꯑꯣꯡꯗ ꯐꯔꯖ ꯑꯣꯏꯔꯤꯃꯣ, ꯅꯠꯇ꯭ꯔꯒꯅ ꯋꯥꯖꯤꯕꯂꯥ, ꯁꯨꯟꯅꯠꯂꯥ, ꯀꯔꯤꯅꯣ? ꯁꯣꯟꯕ ꯃꯇꯝꯗ ꯀꯔꯝꯕ ꯃꯑꯣꯡꯗ ꯁꯣꯟꯒꯅꯤ ꯍꯥꯏꯕꯅꯆꯤꯡꯕꯁꯤ ꯈꯪꯗꯕ꯫ ꯃꯗꯨꯒꯤ ꯇꯣꯄꯤꯛꯇꯨꯗꯤ ꯖꯅꯥꯖꯥꯒꯤ ꯅꯃꯥꯖꯁꯤꯅꯦꯕ꯫ ꯖꯅꯥꯖꯥꯒꯤ ꯅꯃꯥꯖ ꯍꯥꯏꯔꯤꯕ ꯑꯁꯤ ꯃꯨꯁꯜꯃꯥꯟ ꯂꯩꯈꯤꯗ꯭ꯔ ꯃꯇꯨꯡꯗ ꯁꯣꯟꯅꯔꯤꯃꯤ ꯅꯠꯇ꯭ꯔꯥ? ꯁꯤ ꯑꯩꯈꯣꯏꯒꯤ ꯏꯊꯛꯇ ꯀꯔꯝꯕ ꯃꯑꯣꯡꯗꯅꯣ ꯑꯜꯂꯥꯍꯒꯤ ꯍꯨꯀꯝꯁꯤꯅ ꯂꯩꯔꯤꯕꯁꯦ? ꯐꯔꯖꯅꯤ, ꯀꯔꯝꯕ ꯐꯔꯖꯅꯣ? ꯅꯃꯥꯖꯅꯤ, ꯀꯔꯝꯕ ꯅꯃꯥꯖꯅꯣ? ꯖꯦꯁꯦ ꯑꯩꯈꯣꯏ ꯅꯃꯥꯖ ꯁꯣꯜꯂꯤꯕ ꯁꯨꯃꯥꯏꯅ ꯁꯣꯜꯂꯤꯕ꯭ꯔꯥ? ꯁꯤꯒꯗꯤ ꯃꯥꯟꯅꯗꯦꯗꯅ, ꯃꯥꯒꯤ ꯅꯃꯥꯖ ꯇꯣꯉꯥꯜꯂꯤ꯫ ꯖꯅꯥꯖꯥ ꯃꯩꯌꯠꯁꯤ ꯄꯨꯕ ꯃꯇꯝꯗ ꯀꯔꯝꯍꯥꯏꯅ ꯄꯨꯒꯅꯤ? ꯖꯅꯥꯖꯥꯒꯤ ꯍꯥꯂꯠ ꯀꯔꯤꯅꯣ? ꯁꯤꯅꯆꯤꯡꯕꯁꯤ ꯑꯩꯈꯣꯏꯒꯤ ꯃꯔꯛꯇ ꯌꯥꯝꯅ ꯈꯪꯗꯕ ꯃꯌꯥꯝ ꯑꯃ ꯂꯩ꯫ ꯕꯦꯁꯛ, ꯕꯦꯁꯛ, ꯁꯤꯒꯤ ꯃꯇꯥꯡꯗ ꯑꯩꯈꯣꯏꯒꯤ ꯑꯣꯗꯤꯌꯦꯟꯁꯁꯤꯡꯗ ꯑꯃꯗꯤ ꯎꯝꯃꯠꯇ ꯈꯪꯍꯟꯕ ꯌꯥꯝꯅ ꯖꯔꯨꯔꯤ ꯑꯣꯏꯕ꯭ꯔꯥ ꯍꯥꯏꯅ ꯈꯟꯖꯩ꯫ ꯑꯗꯨꯅ ꯁꯤꯒꯤ ꯃꯇꯥꯡꯗ ꯍꯖꯔꯠꯅ ꯃꯌꯥꯝꯗ ꯃꯔꯨ ꯑꯣꯏꯕ ꯄꯣꯏꯟ ꯑꯣꯏꯕ ꯋꯥꯐꯝ ꯈꯔꯗꯣ ꯃꯥꯅꯤ, ꯃꯥꯅꯤ꯫ ꯊꯝꯕꯤꯅꯕ ꯗꯔꯈꯥꯁ ꯇꯧꯖꯔꯤ꯫ ꯏꯟꯁꯥꯜꯂꯥ꯫ ꯑꯜꯍꯝꯗꯨꯂꯤꯜꯂꯥ, ꯌꯥꯝꯅ ꯁꯤ ꯏꯝꯄꯣꯔꯇꯦꯟ ꯑꯣꯏꯕ ꯇꯣꯄꯤꯛ ꯑꯃꯅꯤ ꯃꯧꯂꯥꯅꯥꯅ ꯄꯨꯊꯣꯛꯄꯤꯔꯛꯏꯕꯁꯦ꯫ ꯑꯩꯁꯨ ꯁꯤꯒꯤ ꯃꯃꯥꯡꯗ ꯁꯤꯒꯤ ꯃꯇꯥꯡꯗ ꯚꯤꯗꯤꯑꯣ ꯑꯝꯇꯪ ꯁꯦꯝꯁꯤꯔꯥ, ꯅꯩꯅꯁꯤꯔꯥ ꯍꯥꯏꯅ ꯈꯜꯂꯛꯏꯁꯤ ꯀꯨꯏꯔꯦ꯫ ꯅꯁꯥꯒꯤꯁꯨ ꯑꯗꯨꯝ ꯈꯜꯂꯛꯑꯝꯒꯅꯤ꯫ ꯑꯩꯈꯣꯏꯅ ꯎꯝꯃꯠꯀꯤ ꯗꯔꯀꯥꯔ ꯑꯣꯏꯕꯁꯤꯡꯁꯦ ꯑꯗꯨꯝ ꯎꯝꯃꯠꯇ ꯀꯔꯤꯕꯨ ꯗꯔꯀꯥꯔ ꯑꯣꯏꯔꯤꯃꯣ ꯍꯥꯏꯕꯁꯤ ꯈꯜꯂꯒ ꯑꯗꯨꯝ ꯅꯩꯅꯔꯤꯃꯤꯅ꯫ ꯇꯁꯦꯡꯅꯃꯛꯀꯤ ꯑꯣꯏꯅ ꯖꯅꯥꯖꯥꯒꯤ ꯅꯃꯥꯖꯁꯤ ꯑꯩꯈꯣꯏ ꯂꯣꯏꯅꯃꯛꯇꯤ ꯁꯣꯟꯅꯔꯤꯑꯕ꯫ ꯑꯗꯨꯒ ꯑꯩꯈꯣꯏꯅ ꯁꯣꯜꯂꯤꯕ ꯃꯑꯣꯡꯁꯤ ꯀꯔꯝꯍꯥꯏꯅ ꯁꯣꯟꯒꯗꯕꯅꯣ ꯍꯥꯏꯕꯁꯤꯗꯤ ꯑꯌꯥꯝꯕꯅ ꯈꯪꯗꯕ ꯉꯥꯛꯇꯅꯦꯅ ꯍꯥꯏꯔꯤꯗꯅ, ꯑꯗꯨ ꯑꯁꯦꯡꯕꯅꯦꯕ꯫ ꯑꯍꯥꯟꯕꯗ ꯀꯩꯅꯣ ꯍꯥꯏꯀꯥꯟꯗ, ꯖꯅꯥꯖꯥ ꯍꯥꯏꯔꯤꯕ ꯅꯃꯥꯖ ꯑꯁꯤ ꯐꯔꯖꯅꯦꯕ꯫ ꯁꯤꯁꯨ ꯈꯪꯉꯝꯃꯣꯏ ꯑꯌꯥꯝꯕꯅ꯫ ꯐꯔꯖꯅꯤ꯫ ꯑꯗꯨ ꯖꯦꯁꯦ ꯑꯩꯈꯣꯏꯅ ꯅꯃꯥꯖ ꯃꯇꯝ ꯃꯉꯥ ꯁꯣꯟꯕ ꯃꯇꯝꯗ ꯁꯤ ꯐꯔꯖꯅꯦꯕ꯫ ꯑꯗꯨꯒ ꯐꯔꯖ ꯅꯃꯥꯖ ꯃꯇꯝ ꯃꯉꯥ ꯁꯣꯜꯂꯤꯁꯤꯗꯤ ꯃꯤꯁꯛ ꯈꯨꯗꯤꯡꯃꯛ ꯃꯇꯝ ꯃꯉꯥꯁꯤ ꯁꯣꯟꯗꯕ ꯁꯨꯛꯌꯥ ꯌꯥꯗ꯭ꯔꯕ ꯑꯗꯨꯒꯨꯝꯂꯕ ꯅꯃꯥꯖ ꯑꯃꯅꯦꯕ꯫ ꯐꯔꯖꯦ ꯑꯥꯏꯟ꯫ ꯐꯔꯖꯦ ꯑꯥꯏꯟ ꯍꯥꯏꯅ꯫ ꯑꯗꯨꯒ ꯖꯅꯥꯖꯥꯒꯤ ꯅꯃꯥꯖꯁꯤꯅ ꯑꯗꯨꯒꯨꯝꯂꯕ ꯐꯔꯖꯦ ꯀꯤꯐꯥꯌꯥꯅꯦ꯫ ꯐꯔꯖꯦ ꯀꯤꯐꯥꯌꯥ꯫ ꯍꯥꯏꯕꯗꯤ ꯃꯍꯂꯥꯗꯨꯗ ꯂꯩꯔꯤꯕ ꯃꯤꯑꯣꯏ ꯈꯔꯅ ꯑꯗꯨꯝ ꯁꯣꯟꯈ꯭ꯔꯒꯗꯤ ꯑꯩꯈꯣꯏ ꯃꯌꯥꯝꯒꯤ ꯃꯊꯛꯇꯒꯤ ꯑꯗꯨꯝ ꯍꯛ ꯑꯗꯥ ꯑꯣꯏꯔꯅꯤ ꯍꯥꯏꯕꯒꯤ ꯋꯥꯅꯤ꯫ ꯃꯌꯥꯝꯒꯤ ꯍꯛꯇꯨ ꯃꯤ ꯈꯔꯅ ꯇꯧꯈ꯭ꯔꯒꯗꯤ ꯄꯥꯡꯊꯣꯛꯈ꯭ꯔꯦ ꯍꯥꯏꯕꯗꯨꯅꯦꯕ꯫ ꯄꯥꯡꯊꯣꯛꯈ꯭ꯔꯦ ꯍꯥꯏꯔꯒꯗꯤ ꯑꯩꯒꯤ ꯏꯊꯛꯇ ꯐꯔꯖ ꯑꯣꯏꯕꯗꯨ ꯑꯣꯏꯔꯝꯕꯗꯣ꯫ ꯑꯗꯥ ꯑꯣꯏꯈ꯭ꯔꯦꯕ, ꯑꯗꯥ ꯂꯣꯏꯈ꯭ꯔꯦꯕ꯫ ꯑꯣꯏꯈꯤꯕ꯫ ꯑꯗꯨ ꯁꯤꯃꯅꯦ꯫ ꯑꯗꯨꯒ ꯇꯧꯕꯇꯕꯨ ꯐꯔꯖ ꯀꯤꯐꯥꯌꯥ ꯑꯣꯏꯔꯒꯁꯨ ꯁꯤ ꯃꯨꯁꯜꯃꯥꯟ ꯑꯃꯒꯤꯗꯤ ꯍꯛꯅꯦꯅ ꯂꯩꯔꯤꯕꯅꯤ꯫ ꯍꯛꯅꯤ꯫ ꯑꯕꯨ ꯀꯅꯥꯒꯨꯝꯕ ꯃꯨꯁꯜꯃꯥꯟ ꯑꯃ ꯂꯩꯔꯦ ꯃꯐꯝ ꯑꯃꯗ, ꯃꯥꯒꯤ ꯖꯅꯥꯖꯥ ꯁꯣꯟꯕꯤꯅꯤꯡꯉꯥꯏꯒꯤ ꯃꯤ ꯑꯃꯐꯥꯎ ꯂꯩꯇꯕꯗ, ꯃꯤ ꯑꯃꯐꯥꯎꯅ ꯃꯥꯁꯤ ꯖꯅꯥꯖꯥ ꯁꯣꯟꯗꯕꯗ ꯂꯩꯕ ꯇꯥꯔꯒꯗꯤ, ꯃꯥꯅꯤ꯫ ꯄꯨꯔꯦ ꯎꯝꯃꯠꯇꯦ ꯃꯨꯍꯝꯃꯗꯤꯌꯥꯒꯤ ꯃꯊꯛꯇ ꯑꯁꯤꯒꯤ ꯒꯨꯅꯥꯒꯥꯔ ꯑꯣꯏꯗꯣꯔꯤꯕꯅꯤ꯫ ꯐꯔꯖꯦ ꯀꯤꯐꯥꯌꯥ ꯑꯣꯏꯕꯅꯤꯅ꯫ ꯀꯤꯐꯥꯌꯥ ꯑꯣꯏꯕꯅꯤꯅ꯫ ꯁꯤꯕꯨꯗꯤ ꯑꯩꯈꯣꯏ ꯂꯣꯏꯅ ꯈꯪꯅꯔꯦ, ꯁꯣꯜꯂꯤꯃꯤꯅ꯫ ꯑꯗꯨꯗ ꯁꯤꯗ ꯑꯩꯈꯣꯏꯅ ꯅꯩꯅꯒꯗꯧꯔꯤꯕꯁꯤ ꯖꯅꯥꯖꯥꯒꯤ ꯅꯃꯥꯖꯁꯤ ꯀꯔꯝꯍꯥꯏꯅ ꯁꯣꯟꯒꯗꯕꯅꯣ ꯍꯥꯏꯕꯗꯨꯅꯦꯕ꯫ ꯖꯅꯥꯖꯥꯒꯤ ꯅꯃꯥꯖꯁꯤ ꯁꯨꯝꯅꯈꯛꯀꯤ ꯑꯩꯈꯣꯏꯒꯤ ꯅꯨꯄꯥꯁꯤꯡꯁꯤ ꯈꯛꯀꯤ ꯗꯔꯀꯥꯔ ꯑꯣꯏꯕꯇ ꯅꯠꯇꯦ, ꯖꯅꯥꯖꯥꯒ ꯃꯔꯤ ꯂꯩꯅꯕꯗ ꯅꯨꯄꯤꯁꯨ ꯗꯔꯀꯥꯔ ꯑꯣꯏꯔꯤꯃꯦꯕ꯫ ꯃꯥꯅꯤ, ꯃꯥꯅꯤ꯫ ꯃꯣꯏ ꯆꯠꯊꯣꯛ ꯆꯠꯁꯤꯟ ꯇꯧꯋꯤꯗꯅꯀꯣ꯫ ꯃꯥꯅꯤ꯫ ꯁꯤꯗ ꯑꯁꯣꯏꯕꯁꯨ ꯈꯔ ꯂꯩꯌꯦꯕ, ꯑꯗꯨꯁꯨ ꯑꯩꯈꯣꯏ ꯅꯩꯅꯃꯤꯟꯅꯁꯦꯕ꯫ ꯑꯍꯥꯟꯕꯗ ꯑꯩꯈꯣꯏꯅ ꯅꯨꯄꯥꯁꯤꯡꯁꯤꯅ ꯖꯅꯥꯖꯥ ꯁꯣꯟꯕ ꯃꯇꯝꯗ ꯔꯨꯀꯨ ꯁꯖꯗꯥ ꯌꯥꯎꯗꯕ ꯅꯃꯥꯖ ꯍꯥꯏꯔꯤꯁꯤ ꯀꯔꯝꯕꯅꯣ ꯍꯥꯏꯔꯒꯗꯤ ꯖꯅꯥꯖꯥꯒꯤ ꯅꯃꯥꯖ꯫ ꯅꯃꯥꯖꯁꯤꯅꯤ꯫ ꯑꯗꯨꯅ ꯖꯅꯥꯖꯥꯒꯤ ꯅꯃꯥꯖꯁꯤꯗ ꯐꯔꯖ ꯑꯅꯤꯅꯦꯕ ꯂꯩꯔꯤꯕꯁꯦ꯫ ꯑꯍꯥꯟꯕꯗ ꯂꯦꯞꯄꯁꯦ, ꯀꯌꯥꯝ ꯇꯧꯕ ꯍꯥꯏꯅ ꯇꯧꯕ꯫ ꯂꯦꯞꯄ꯫ ꯑꯅꯤꯁꯨꯕꯗ ꯑꯩꯈꯣꯏ ꯇꯛꯕꯤꯔ ꯃꯔꯤ ꯍꯥꯏꯗꯅ, ꯁꯤꯁꯤꯅꯦꯕ ꯑꯩꯈꯣꯏꯅ ꯈꯪꯗ꯭ꯔꯤꯁꯦ꯫ ꯑꯌꯥꯝꯕꯅ ꯑꯩꯈꯣꯏꯅ ꯉꯔꯥꯡꯃꯛꯇꯁꯨ ꯑꯩ ꯖꯅꯥꯖꯥ ꯅꯃꯥꯖ ꯁꯣꯟꯈ꯭ꯔꯤꯃꯦꯕ꯫ ꯑꯩꯒ ꯂꯦꯞꯃꯤꯟꯅꯔꯤꯕ ꯃꯤꯁꯤꯡꯗꯨ ꯑꯃ ꯐꯥꯎꯕ ꯃꯈꯣꯏ ꯍꯥꯏꯔꯝꯒꯅꯤ, ꯑꯜꯍꯝꯗꯨꯂꯤꯜꯂꯥꯍ꯫ ꯑꯗꯨ ꯑꯣꯏꯔꯒꯁꯨ ꯈꯪꯗꯦ ꯍꯥꯏꯕ ꯋꯥꯅꯦꯕ꯫ ꯇꯛꯕꯤꯔ ꯍꯥꯏꯕꯁꯤ ꯐꯔꯖꯅꯦꯅ꯫ ꯑꯍꯥꯟꯕ ꯑꯩꯈꯣꯏꯅ ꯑꯜꯂꯥꯍꯨ ꯑꯛꯕꯔ ꯍꯥꯏꯅ ꯍꯥꯏꯔꯅꯤ, ꯅꯤꯌꯠ ꯇꯧꯔꯅꯤ, ꯖꯅꯥꯖꯥꯒꯤ ꯅꯃꯥꯖ ꯑꯩ ꯇꯛꯕꯤꯔ ꯃꯔꯤꯒ ꯂꯣꯏꯅꯅ ꯏꯃꯥꯝꯒꯤ ꯃꯇꯨꯡꯗ ꯃꯥꯏ ꯀꯤꯕ꯭ꯂꯥ ꯑꯣꯜꯂꯤ, ꯑꯜꯂꯥꯍꯒꯤꯗꯃꯛꯇ ꯁꯣꯟꯖꯔꯤ, ꯑꯜꯂꯥꯍꯨ ꯑꯛꯕꯔ ꯍꯥꯏꯅ ꯑꯍꯥꯟꯕ ꯏꯃꯥꯝꯅ ꯊꯥꯡꯒꯠꯂꯒ ꯈꯨꯠ ꯄꯨꯜꯂꯅꯤ꯫ ꯑꯗꯨꯒꯤ ꯃꯇꯨꯡꯗ ꯃꯨꯛꯇꯗꯤꯗꯨꯁꯨ ꯑꯜꯂꯥꯍꯨ ꯑꯛꯕꯔ ꯍꯥꯏꯅ ꯇꯞꯅ ꯍꯥꯏꯒꯗꯕꯅꯤ꯫ ꯃꯥꯅꯤ꯫ ꯀꯔꯤꯒꯤꯅꯣ ꯍꯥꯏ ꯀꯥꯟꯗ ꯐꯔꯖ ꯑꯣꯏꯕꯅꯤꯅ꯫ ꯐꯔꯖ ꯑꯣꯏꯕꯅꯤꯅ꯫ ꯑꯗꯨꯒ ꯑꯅꯤꯁꯨꯕ ꯁꯤꯒꯤ ꯃꯇꯨꯡꯗ ꯑꯍꯥꯟꯕ ꯇꯛꯕꯤꯔꯁꯦ ꯍꯥꯏꯔ ꯃꯇꯨꯡꯗꯨꯗ ꯁꯨꯕꯍꯥꯅꯀ ꯑꯜꯂꯥꯍꯨꯝꯃ ꯋ ꯕꯤꯍꯝꯗꯤꯀ ꯋ ꯇꯕꯥꯔꯀ ꯏꯁꯃꯨꯀ ꯋ ꯇꯑꯥꯂꯥ ꯖꯗꯨꯀ ꯋ ꯂꯥ ꯏꯂꯥꯍ ꯒꯩꯔꯨꯛ ꯅꯃꯥꯖꯇ ꯁꯣꯟꯕꯗ ꯑꯗꯨꯝ ꯁꯣꯜꯂꯅꯤ꯫ ꯁꯤꯗ ꯑꯃꯨꯛꯀ ꯑꯇꯣꯞꯄꯁꯤꯡꯁꯤꯅ ꯋ ꯖꯜꯂ ꯁꯅꯥꯎꯀ ꯋ ꯂꯥ ꯏꯂꯥꯍ ꯒꯩꯔꯨꯛ ꯍꯥꯏꯅꯁꯨ ꯑꯗꯨꯝ ꯍꯥꯞꯆꯜꯂꯤ꯫ ꯍꯥꯞꯆꯜꯂꯦ, ꯍꯥꯞꯆꯜꯂꯦ꯫ ꯑꯗꯨꯒ ꯂꯥꯏꯔꯤꯛ ꯈꯔꯗꯗꯤ ꯁꯤꯒꯤꯁꯤ ꯕꯦꯍꯇꯔꯅꯦꯅꯁꯨ ꯏꯔꯤ, ꯑꯗꯨꯏꯗꯨꯒ ꯃꯨꯐꯇꯤ ꯇꯥꯔꯤꯛ ꯃꯁꯨꯗꯅꯗꯤ ꯗꯥꯏꯔꯦꯛꯂꯤ ꯂꯥꯏꯔꯤꯛꯇ ꯌꯥꯎꯗꯦ, ꯑꯗꯨꯅ ꯅꯃꯥꯖꯇ ꯁꯣꯟꯕ ꯁꯅꯥꯗ ꯑꯗꯨꯝ ꯁꯣꯜꯂꯁꯨ ꯌꯥꯏꯌꯦꯅ꯫ ꯑꯗꯨꯅ ꯕꯦꯍꯇꯔ ꯑꯣꯏꯌꯦꯅ ꯁꯨꯝ ꯍꯥꯏꯕꯅꯦ꯫ ꯑꯗꯨꯅ ꯑꯩꯈꯣꯏꯅ ꯅꯃꯥꯖꯇ ꯁꯣꯟꯕ ꯁꯅꯥꯁꯦ ꯑꯗꯨꯝ ꯁꯣꯜꯂꯁꯨ ꯀꯩꯁꯨ ꯑꯀꯥꯏꯕ ꯂꯩꯇ꯭ꯔꯦ꯫ ꯁꯅꯥ ꯁꯣꯟꯕ ꯂꯣꯏꯔ ꯃꯇꯨꯡꯗ ꯑꯃꯨꯛꯀ "ꯑꯜꯂꯥꯍꯨ ꯑꯛꯕꯔ" ꯍꯥꯏꯅ ꯍꯥꯏ, ꯈꯨꯠꯇꯤ ꯊꯥꯡꯒꯠꯂꯣꯏ, "ꯑꯜꯂꯥꯍꯨ ꯑꯛꯕꯔ" ꯍꯥꯏꯅ ꯍꯥꯏꯒꯅꯤ꯫ "ꯑꯜꯂꯥꯍꯨ ꯑꯛꯕꯔ" ꯍꯥꯏꯅ ꯍꯥꯏꯕ ꯃꯇꯝꯁꯤꯗ ꯃꯤꯑꯣꯏ ꯈꯔꯗꯤ ꯑꯁꯃꯥꯟ ꯃꯊꯛꯇꯒ ꯊꯥꯡꯒꯠꯄ ꯌꯥꯎꯔꯤꯕ, "ꯑꯜꯂꯥꯍꯨ ꯑꯛꯕꯔ" ꯍꯥꯏꯅ ꯍꯥꯏꯕ꯫ ꯑꯗꯨꯒ ꯃꯊꯛꯇ ꯌꯦꯡꯈꯠꯂꯒ, ꯕꯜꯀꯤ ꯍꯂꯥꯡꯀꯤ ꯌꯦꯡꯈꯠꯂꯣꯏꯕ, ꯑꯩꯈꯣꯏꯅ ꯂꯩꯔꯤꯕ ꯐꯤꯕꯝꯁꯤꯗ ꯂꯩꯒꯅꯤ꯫ ꯏꯃꯥꯝꯅ "ꯑꯜꯂꯥꯍꯨ ꯑꯛꯕꯔ" ꯍꯥꯏꯔ ꯃꯇꯨꯡꯗꯨꯗ ꯃꯨꯛꯇꯗꯤꯁꯨ ꯇꯞꯅ ꯍꯥꯏꯒꯅꯦꯕ꯫ ꯍꯥꯏꯗꯤ ꯍꯥꯏꯒꯅꯦꯕ꯫ ꯀꯔꯤꯒꯤꯅꯣ ꯍꯥꯏ ꯀꯥꯟꯗ ꯇꯛꯕꯤꯔꯗꯣ ꯍꯥꯏꯕ ꯐꯔꯖ ꯑꯣꯏꯕꯅꯤꯅ꯫ ꯑꯍꯨꯝꯁꯨꯕ ꯇꯛꯕꯤꯔ ꯍꯥꯏꯕꯁꯤꯗꯁꯨ ꯑꯩꯈꯣꯏ ꯗꯔꯨ ꯁꯔꯤꯐ ꯁꯣꯜꯂꯅꯤ꯫ ꯑꯗꯨꯒꯤ ꯃꯇꯨꯡꯗꯨꯗ ꯗꯔꯨ ꯁꯔꯤꯐ ꯁꯣꯟꯕ ꯂꯣꯏꯔ ꯃꯇꯨꯡꯗꯨꯗ ꯇꯛꯕꯤꯔ ꯑꯃꯨꯛꯀ ꯍꯥꯏ꯫ ꯁꯤ ꯍꯧꯖꯤꯛ ꯃꯧꯂꯥꯅꯥꯗ ꯑꯩꯅ ꯍꯥꯏꯕꯗꯤ ꯁꯤꯗ ꯑꯍꯥꯟꯕ ꯇꯛꯕꯤꯔ ꯍꯥꯏꯔꯦ꯫ ꯍꯥꯏꯕꯗꯤ ꯁꯨꯝ ꯍꯥꯏꯔꯤꯉꯩꯁꯦ ꯇꯔꯇꯤꯕ ꯃꯣꯏ ꯈꯪꯗꯕꯁꯤꯡꯗꯨꯁꯨ ꯑꯍꯥꯟꯕ ꯍꯥꯏꯔ ꯃꯇꯨꯡꯗ ꯁꯅꯥ ꯁꯣꯜꯂꯅꯤ꯫ ꯑꯗꯨꯒꯤ ꯃꯇꯨꯡꯗ ꯑꯅꯤꯁꯨꯕ ꯑꯩꯈꯣꯏꯅ ꯇꯛꯕꯤꯔ ꯍꯥꯏꯔ ꯃꯇꯨꯡꯗ ꯗꯔꯨ ꯁꯔꯤꯐ ꯁꯣꯜꯂꯅꯤ꯫ ꯅꯃꯥꯖꯇ ꯌꯥꯎꯕ ꯗꯔꯨꯗꯦ ꯏꯕ꯭ꯔꯥꯍꯤꯃꯤ꯫ ꯑꯍꯨꯝꯁꯨꯕ ꯇꯛꯕꯤꯔꯁꯦ ꯍꯥꯏꯔ ꯃꯇꯨꯡꯁꯤꯗ ꯑꯩꯈꯣꯏꯅ ꯖꯅꯥꯖꯥꯒꯤ ꯗꯨꯋꯥꯁꯤ ꯁꯣꯜꯂꯅꯦꯕ꯫ ꯁ꯭ꯀ꯭ꯔꯤꯟꯗ ꯑꯩꯈꯣꯏ ꯎꯔꯅꯤ, ꯑꯗꯨꯒꯤꯗꯨ ꯁꯣꯜꯂꯅꯤ꯫ ꯁꯤꯒꯤ ꯃꯐꯝꯁꯤꯗ ꯑꯃꯨꯛꯀ ꯕꯥꯂꯤꯛ ꯑꯣꯏꯔꯒꯅ ꯁꯤꯒꯤ ꯗꯨꯋꯥꯁꯤ ꯁꯣꯟꯒꯅꯤ ꯍꯥꯏꯕꯗꯨ ꯁꯤꯗ ꯎꯔꯅꯤ꯫ ꯅꯥꯕꯥꯂꯤꯛ ꯑꯣꯏꯔꯒꯅ ꯁꯤꯒꯤ ꯗꯨꯋꯥꯁꯤꯅꯤ, ꯅꯨꯄꯤ ꯑꯣꯏꯔꯒꯅ ꯁꯤꯒꯤ ꯗꯨꯋꯥꯁꯤꯅꯤ, ꯇꯣꯉꯥꯟꯕ ꯂꯩꯌꯦꯕ꯫ ꯑꯗꯨꯕꯨ ꯕꯥꯂꯤꯛ ꯐꯥꯕꯒꯤꯗꯃꯛꯇꯗꯤ ꯑꯁꯥꯡꯕ ꯑꯩꯈꯣꯏꯅ "اللهم اغفر لحينا وميتنا" ꯍꯥꯏꯅ ꯇꯧꯕ ꯗꯨꯋꯥꯁꯤ ꯁꯤ ꯁꯣꯟꯒꯅꯦꯕ꯫ ꯅꯨꯄꯤ ꯑꯣꯏꯔꯒꯅ, ꯅꯨꯄꯤ ꯑꯣꯏꯒꯦꯔꯥ, ꯅꯨꯄꯥ ꯑꯣꯏꯒꯦꯔꯥ, ꯕꯥꯂꯤꯛ ꯐꯥꯔꯒꯗꯤ꯫ ꯕꯥꯂꯤꯛ ꯐꯥꯗꯕ ꯑꯣꯏꯔꯒꯅ ꯇꯣꯉꯥꯟ ꯇꯣꯉꯥꯟꯕ ꯂꯩꯔꯤꯗꯨꯅꯦ꯫ ꯑꯗꯨꯒꯤ ꯇꯣꯉꯥꯟ ꯇꯣꯉꯥꯟꯕ ꯗꯨꯋꯥꯁꯤꯡꯗꯣ ꯑꯗꯨꯗ ꯊꯥꯗꯣꯔꯛꯑꯅꯤ ꯑꯗꯨ ꯑꯃ꯫ ꯑꯗꯨꯒ ꯑꯩꯈꯣꯏꯅ ꯃꯔꯤꯁꯨꯕ ꯇꯛꯕꯤꯔꯁꯦ ꯍꯥꯏꯔ ꯃꯇꯨꯡꯁꯤꯗ ꯃꯤꯑꯣꯏ ꯈꯔꯗꯤ ꯃꯔꯤꯁꯨꯕ ꯇꯛꯕꯤꯔꯁꯦ ꯍꯥꯏꯔꯗꯤ ꯃꯈꯨꯠꯀ ꯊꯥꯊꯅꯕ ꯌꯥꯎꯅꯔꯤ꯫ ꯑꯗꯨꯁꯤꯡꯗꯨꯁꯨ ꯍꯦꯛ ꯅꯃꯥꯖ ꯖꯕ ꯇꯛꯀꯤ ꯂꯣꯏꯗ꯭ꯔꯤ ꯐꯥꯎꯕ ꯑꯩꯈꯣꯏꯅ ꯈꯨꯠ ꯊꯥꯊꯗꯕ꯫ ꯑꯗꯨꯒ ꯑꯌꯥꯝꯕꯅ ꯑꯩꯈꯣꯏ ꯑꯇꯣꯞꯄ ꯂꯥꯏꯔꯤꯛꯇꯗꯤ ꯈꯨꯠ ꯊꯥꯕ ꯌꯥꯏꯌꯦꯅꯁꯨ ꯍꯥꯏꯔꯤꯑꯕ, ꯑꯩꯈꯣꯏꯅ ꯁꯂꯥꯝꯁꯤ ꯐꯤꯔꯩꯕ ꯍꯧꯕꯩꯁꯤꯗ꯫ ꯑꯗꯨꯕꯨ ꯑꯌꯥꯝꯕꯅ ꯑꯩꯈꯣꯏꯅ ꯇꯧꯒꯗꯧꯔꯤꯕꯁꯤ ꯖꯕ ꯇꯛꯀꯤ ꯈꯨꯠꯁꯤ ꯄꯨꯜꯂꯤꯉꯩ ꯃꯔꯛꯁꯤꯗ ꯄꯨꯂꯞ ꯅꯃꯥꯖꯁꯤ ꯂꯣꯏꯔ ꯃꯇꯨꯡꯗ ꯈꯨꯠ ꯊꯥꯊꯕ, ꯑꯔꯣꯏꯕ ꯇꯛꯕꯤꯔ ꯃꯔꯤꯁꯨꯕꯁꯤ ꯍꯥꯏꯔ ꯃꯇꯨꯡꯗ ꯁꯂꯥꯝ ꯐꯤꯔꯩꯔꯦ꯫ ꯁꯤꯅꯦꯕ ꯅꯃꯥꯖꯁꯤ ꯁꯣꯜꯂꯤꯕꯁꯤ꯫ ꯁꯤ ꯇꯔꯤꯀꯥꯁꯤꯅꯦꯕ꯫ ꯁꯤꯅ ꯅꯃꯥꯖꯀꯤ ꯇꯔꯤꯀꯥ ꯂꯩꯔꯦꯗꯅ꯫ ꯑꯗꯨ ꯖꯅꯥꯖꯥ ꯁꯤ ꯄꯨꯕꯒꯤ ꯃꯇꯥꯡꯁꯤ, ꯁꯤꯒꯤꯁꯤꯗꯁꯨ ꯁꯤꯗꯁꯨ ꯑꯌꯥꯝꯕꯅꯅꯦ, ꯇꯁꯦꯡꯅꯃꯛꯀꯤ ꯑꯣꯏꯅ ꯃꯧꯂꯥꯅꯥ, ꯑꯩꯈꯣꯏꯗꯤ ꯈꯪꯗꯦ ꯃꯅꯤꯄꯨꯔꯒꯤ ꯆꯠꯅꯕꯤꯁꯤ, ꯍꯧꯖꯤꯛꯇꯅꯤ ꯑꯩꯈꯣꯏꯅ ꯈꯪꯉꯛꯏꯁꯤ ꯃꯅꯤꯄꯨꯔꯗ ꯂꯩꯔꯃꯤꯅ꯫ ꯍꯥꯟꯅ ꯑꯩꯈꯣꯏ ꯏꯄꯥ ꯏꯄꯨꯒꯤ ꯃꯇꯝꯗꯒꯤ ꯀꯔꯝꯕ ꯃꯑꯣꯡꯗ ꯂꯥꯛꯄꯅꯣꯁꯦ꯫ ꯑꯗꯨꯕꯨ ꯍꯧꯖꯤꯛ ꯑꯩꯈꯣꯏꯅ ꯅꯃꯥꯖ ꯖꯅꯥꯖꯥꯁꯤ ꯁꯣꯟꯕ, ꯀꯐꯟ ꯗꯐꯟ ꯇꯧꯕꯁꯤꯗ ꯑꯌꯥꯝꯕꯅ ꯄꯨꯔꯥ ꯑꯩꯈꯣꯏꯒꯤ ꯖꯅꯥꯖꯥꯁꯤ ꯏꯔꯨꯊꯣꯛꯑꯦ, ꯀꯐꯟ ꯗꯐꯟ ꯇꯧꯕꯤꯔꯦ, ꯎꯃꯤ ꯑꯝꯇꯅ ꯇꯧꯒꯗꯕ ꯅꯠꯇꯦ, ꯑꯗꯨꯁꯨ ꯃꯧꯔꯨꯕꯤꯒꯤ ꯊꯕꯛꯅꯦ ꯍꯥꯏꯗꯣꯔꯤꯕꯅꯦ꯫ ꯕꯜꯀꯦ ꯎꯃꯤꯁꯨ ꯃꯈꯣꯏꯒꯤ ꯊꯕꯛꯅꯦꯕ, ꯍꯩꯇꯕꯒꯤ ꯃꯈꯣꯏꯅ ꯇꯧꯗꯕꯩ ꯋꯥꯅꯦꯕ꯫ ꯑꯩꯒꯤ ꯏꯄꯥꯁꯤ ꯁꯤꯕ ꯃꯇꯝꯗ ꯑꯩꯅ ꯏꯔꯨꯒꯗꯕꯅꯦꯕ꯫ ꯁꯤ ꯈꯪꯕ ꯗꯔꯀꯥꯔꯅꯦꯕ꯫ ꯑꯩꯒꯤ ꯍꯛꯅꯦꯕ꯫ ꯑꯍꯥꯟꯕꯗ ꯑꯩꯒꯤ ꯏꯄꯥꯅꯤ, ꯑꯩꯒꯤ ꯏꯃꯥꯅꯤ, ꯑꯩꯒꯤ ꯏꯆꯤꯟ ꯏꯅꯥꯎꯅꯤ꯫ ꯁꯤꯒꯤ ꯍꯛꯁꯤ ꯑꯣꯏꯕꯒꯤꯗꯃꯛꯇꯁꯨ ꯖꯅꯥꯖꯥ ꯁꯣꯟꯕ ꯃꯇꯝꯗ ꯚꯥꯏ, ꯃꯥꯒꯤ ꯃꯆꯥꯗꯨꯒꯤ ꯑꯍꯥꯟꯕ ꯍꯛꯅꯦꯕ꯫ ꯃꯆꯥꯗꯨꯅ ꯑꯩ ꯅꯃꯥꯖ ꯁꯣꯜꯂꯣꯏꯒꯦ, ꯑꯩ ꯏꯃꯥꯝꯗ ꯅꯠꯇ꯭ꯔꯒꯅ ꯑꯇꯣꯞꯄ ꯃꯧꯔꯨꯕꯤ ꯑꯃꯗ, ꯖꯣ ꯄꯔꯍꯦꯖꯒꯥꯔ ꯃꯨꯠꯇꯀꯤ ꯑꯣꯏꯕ ꯑꯐꯕ ꯃꯧꯔꯨꯕꯤ ꯑꯃꯗ ꯁꯣꯜꯍꯟꯒꯦ ꯍꯥꯏ ꯇꯥꯔꯒꯗꯤ ꯃꯆꯥꯗꯨꯗꯒꯤ ꯏꯖꯥꯖꯠ ꯂꯧꯕ ꯗꯔꯀꯥꯔꯅꯦꯕ꯫ ꯅꯠꯇ꯭ꯔꯣ? ꯑꯗꯨꯅ ꯁꯤꯒꯤꯁꯦ ꯑꯩꯈꯣꯏꯒꯤ ꯖꯦꯍꯟꯗ ꯂꯩꯕ, ꯁꯤꯗꯤ ꯏꯃꯥꯝ ꯈꯛꯀꯤ ꯊꯕꯛꯅꯤ, ꯃꯧꯔꯨꯕꯤ ꯈꯛꯀꯤ ꯊꯕꯛꯅꯤ, ꯏꯔꯨꯕꯁꯨ, ꯑꯗꯩ ꯀꯐꯟ ꯗꯐꯟ ꯇꯧꯕꯁꯨ, ꯁꯤꯃꯁꯨ ꯑꯩꯈꯣꯏ ꯇꯧꯔꯣꯏꯁꯦꯕ꯫ ꯑꯩꯒꯤ ꯕꯕꯥꯅꯤ, ꯁꯦꯡꯅ ꯊꯃꯣꯏ ꯁꯦꯡꯅ ꯑꯩꯕꯨ ꯑꯉꯥꯡ ꯑꯣꯏꯔꯤꯉꯩꯗꯤ ꯐꯖꯅ ꯌꯣꯛꯂꯛꯄ, ꯑꯩꯒꯤ ꯇꯧꯐꯝ ꯊꯣꯛꯄꯅꯦ ꯍꯥꯏꯕꯗꯨ ꯈꯜꯂꯒ ꯇꯧꯒꯗꯕꯅꯦꯕ꯫ ꯍꯩꯇ꯭ꯔꯦ ꯑꯗꯨ ꯑꯣꯏ ꯇꯥꯔꯒꯗꯤ ꯇꯝꯅꯉꯥꯏ ꯍꯣꯠꯅꯧ, ꯇꯝꯗ꯭ꯔꯦ, ꯇꯝꯅꯤꯡꯗ꯭ꯔꯦ ꯑꯗꯨ ꯑꯣꯏ ꯇꯥꯔꯒꯗꯤ ꯃꯧꯔꯨꯕꯤꯅ ꯂꯨꯔꯤꯗꯨꯗ ꯃꯇꯦꯡꯗ ꯑꯣꯏꯔꯁꯨ ꯈꯔ ꯄꯥꯡꯁꯤꯟꯒꯗꯕꯅꯦꯕ꯫ ꯑꯗꯨꯒ ꯑꯅꯤꯁꯨꯕ ꯑꯩꯅ ꯁꯨꯝ ꯇꯥꯕ ꯃꯇꯝꯗ ꯑꯅꯤꯁꯨꯕ ꯑꯁꯣꯏꯕꯁꯤ, ꯁꯤꯅ ꯃꯧꯂꯥꯅꯥ, ꯑꯩꯈꯣꯏꯒꯤ ꯀꯐꯟ ꯗꯐꯟ ꯇꯧꯔꯦ, ꯐꯖꯅ ꯊꯝꯃꯦ꯫ ꯊꯝꯃ ꯃꯇꯨꯡꯗꯨꯗ, ꯏꯔꯨꯕ ꯂꯣꯏꯔ ꯃꯇꯨꯡꯗꯗꯤ ꯑꯩꯈꯣꯏ ꯗꯨꯋꯥ ꯗꯨꯔꯨꯗ ꯑꯗꯨꯝ ꯁꯣꯜꯂꯦ, ꯑꯜꯍꯝꯗꯨꯂꯤꯜꯂꯥꯍ, ꯌꯥꯔꯦ꯫ ꯑꯗꯨꯒ ꯄꯨꯊꯣꯛꯑꯁꯦꯅ ꯍꯥꯏꯕꯁꯤꯗ ꯃꯧꯔꯨꯕꯤ ꯁꯦ ꯑꯗꯨꯁꯨ ꯀꯧꯖꯜꯂꯛꯑꯅꯦꯕ꯫ ꯑꯇꯣꯞꯄ ꯊꯕꯛꯇꯅ ꯃꯧꯔꯨꯕꯤꯁꯤꯡꯁꯤ ꯀꯩꯁꯨ ꯎꯔꯛꯑꯣꯏꯕ꯫ ꯁꯤꯁꯨ ꯇꯁꯦꯡꯅꯃꯛꯀꯤ ꯑꯣꯏꯅ ꯑꯐꯕ ꯊꯕꯛ, ꯑꯇꯣꯞꯄ ꯊꯕꯛ ꯂꯩꯔꯤꯗꯅ, ꯃꯧꯔꯨꯕꯤꯅ ꯄꯜꯂꯣꯏꯕ꯫ ꯀꯔꯤꯒꯤꯅꯣꯕ ꯁꯤ? ꯖꯅꯥꯖꯥ ꯅꯃꯥꯖꯇꯨ ꯈꯛꯀꯤꯔꯣꯕ ꯃꯧꯔꯨꯕꯤ ꯑꯣꯏꯔꯤꯁꯦ? ꯑꯇꯣꯞꯄ ꯊꯕꯛꯀꯤꯗꯤ ꯂꯩꯇ꯭ꯔꯕꯕ? ꯗꯨꯋꯥ ꯇꯧꯕꯒꯤꯒ? ꯚꯥꯏ, ꯑꯇꯣꯞꯄꯒꯤꯗꯨꯁꯨ ꯅꯪꯅ ꯑꯐꯕ ꯊꯕꯛ ꯑꯃ ꯇꯧꯔꯦ, ꯅꯠꯇ꯭ꯔꯒꯅ ꯍꯔꯥꯎꯕ ꯊꯕꯛ ꯑꯃ ꯇꯧꯔꯦ, ꯅꯨꯡꯉꯥꯏꯕ ꯊꯕꯛ ꯑꯃꯗꯨꯗꯁꯨ ꯌꯥꯎꯍꯟꯕꯤꯌꯨ, ꯀꯩꯁꯨ ꯑꯀꯥꯏꯕ ꯂꯩꯇꯦ, ꯑꯐꯕ ꯊꯕꯛꯅꯦꯕ꯫ ꯑꯗꯨꯗ ꯑꯩꯈꯣꯏꯅ ꯈꯜꯂꯦꯕ, ꯑꯣ, ꯑꯩꯈꯣꯏꯅ ꯃꯧꯔꯨꯕꯤ ꯑꯣꯏꯔꯛꯏꯁꯤꯡꯁꯤꯗꯤ ꯖꯅꯥꯖꯥ ꯊꯥꯡꯒꯠꯅꯉꯥꯏ ꯈꯛꯀꯤꯔꯥ ꯍꯥꯏꯅ ꯈꯜꯂꯛꯑꯦꯕ꯫ ꯌꯦꯟ ꯂꯦꯟꯅꯤꯡꯉꯥꯏꯒꯤꯒ, ꯖꯅꯥꯖꯥ ꯊꯥꯡꯒꯠꯅꯤꯡꯉꯥꯏꯒꯤꯒ, ꯏꯃꯥꯝ ꯑꯣꯏꯅꯤꯡꯉꯥꯏꯒꯤꯒ ꯈꯛ ꯂꯥꯏꯅ꯫ ꯁꯤ ꯃꯁꯂꯥꯁꯤ ꯑꯩꯇꯒꯤ ꯅꯠꯇꯦꯕ, ꯕꯜꯀꯦ ꯃꯨꯁꯜꯃꯥꯟ ꯈꯨꯗꯤꯡꯃꯛꯀꯤ ꯂꯣꯏꯅꯃꯛꯀꯤ ꯏꯖꯥꯖꯠꯅꯦꯕ, ꯂꯣꯏꯅꯃꯛꯀꯤ ꯇꯧꯅꯉꯥꯏꯒꯤ꯫ ꯂꯣꯏꯅ ꯇꯧꯕ ꯌꯥꯏꯕꯀꯣ꯫ ꯁꯤꯒꯤꯁꯤꯗ ꯑꯩꯅ ꯁꯨꯝ ꯃꯅꯤꯄꯨꯔꯗ ꯎꯕ ꯀꯥꯟꯗꯅꯦꯀꯣ, ꯃꯧꯂꯥꯅꯥ, ꯃꯌꯥꯝꯒꯤ ꯃꯈꯣꯏꯒꯤ ꯋꯥꯈꯜꯂꯣꯟꯗꯣ꯫ ꯋꯥꯈꯜꯂꯣꯟꯁꯤ꯫ ꯋꯥꯈꯜꯂꯣꯟꯁꯤ ꯌꯦꯡꯉꯣ, ꯁꯤꯒꯤꯁꯤ ꯃꯧꯂꯥꯅꯥ꯫ ꯋꯥꯈꯜꯂꯣꯟꯁꯤ ꯃꯣꯏꯅ ꯈꯜꯂꯤꯁꯤ, ꯑꯕ ꯁꯤꯒꯤ ꯖꯅꯥꯖꯥꯁꯤ ꯑꯃ ꯑꯣꯏꯔꯒꯗꯤ ꯃꯥꯁꯤ ꯑꯐꯕ ꯃꯤ ꯑꯃꯅ, ꯍꯥꯏꯕꯗꯤ ꯑꯥꯂꯤꯝ ꯑꯃꯅ ꯊꯥꯡꯒꯠꯂꯒꯅ ꯍꯦꯟꯅ ꯐꯩ ꯍꯥꯏꯕꯗꯣ꯫ ꯑꯗꯣ ꯃꯣꯏꯒꯤ ꯋꯥꯈꯜꯗ ꯂꯩꯖꯕ꯫ ꯃꯈꯣꯏꯒꯤ ꯋꯥꯈꯜꯗ ꯂꯩꯔꯤꯁꯦ ꯑꯁꯦꯡꯕꯅꯦꯕ, ꯑꯆꯨꯝꯕꯅꯦꯕꯀꯣ꯫ ꯑꯍꯥꯟꯕ ꯊꯥꯡꯒꯠꯄꯁꯤꯗ ꯃꯧꯔꯨꯕꯤ ꯃꯧꯂꯥꯅꯥꯅ ꯊꯥꯡꯒꯠꯂꯦ, ꯕꯤꯁꯃꯤꯜꯂꯥ ꯁꯣꯜꯂꯒ꯫ ꯖꯔꯨꯔꯤ ꯅꯠꯇꯦꯕ ꯑꯗꯨ꯫ ꯖꯔꯨꯔꯤꯅꯦꯅ ꯈꯜꯂꯛꯑꯦ ꯍꯥꯏꯕ꯫ ꯃꯧꯂꯥꯅꯥ, ꯑꯩꯅ ꯍꯥꯏꯅꯤꯡꯉꯤꯁꯤꯗꯤ, ꯍꯧꯖꯤꯛꯁꯤ ꯃꯧꯔꯨꯕꯤ ꯈꯛꯇꯅ ꯊꯥꯡꯒꯠꯀꯗꯕꯅꯤ, ꯄꯨꯕꯁꯤꯁꯨ ꯃꯧꯔꯨꯕꯤ ꯈꯛꯇꯅ ꯄꯨꯒꯗꯕꯅꯤ ꯍꯥꯏꯕꯒꯤ ꯋꯥꯈꯜꯂꯣꯟ ꯑꯃ ꯂꯩꯔꯤꯁꯤ, ꯁꯤ ꯁꯦꯡꯗꯣꯛꯆꯕꯩ ꯋꯥꯅꯦꯕ꯫ ꯆꯨꯝꯃꯤ, ꯆꯨꯝꯃꯤ꯫ ꯆꯨꯝꯃꯤ, ꯑꯍꯥꯟꯕꯒꯤ ꯃꯧꯔꯨꯕꯤꯅ, ꯃꯧꯂꯥꯅꯥꯅ ꯑꯩꯈꯣꯏ ꯊꯥꯡꯒꯠꯂꯣ, ꯇꯕꯔꯨꯀꯟ ꯊꯥꯡꯒꯠꯄꯗꯗꯤ ꯀꯩꯁꯨ ꯀꯥꯏꯗꯦꯕ꯫ ꯑꯁꯤꯗ ꯍꯧꯖꯤꯛꯀꯤ ꯖꯔꯨꯔꯤꯅꯦꯅ ꯈꯜꯂꯛꯄ ꯇꯥꯔꯒꯗꯤ ꯁꯔꯤꯌꯠꯇ ꯃꯗꯨ ꯒꯨꯅꯥꯗ ꯑꯣꯏꯔꯛꯑꯅꯦꯕ꯫ ꯃꯔꯝꯗꯤ ꯍꯥꯏꯕꯗꯤ ꯁꯤꯒꯤꯁꯦ ꯑꯥꯂꯤꯝ ꯈꯛꯇꯅ ꯇꯧꯒꯗꯕꯅꯤ, ꯑꯩꯈꯣꯏꯅ ꯇꯧꯕ ꯌꯥꯗꯦꯅ ꯈꯟꯈꯤꯕ ꯇꯥꯔꯒꯗꯤ ꯒꯨꯅꯥ ꯑꯣꯏꯔꯅꯦꯕ꯫ ꯃꯥꯅꯦ, ꯃꯥꯅꯦ꯫ ꯍꯥꯏꯕꯗꯤ ꯇꯧꯕꯁꯨ ꯌꯥꯏ ꯍꯥꯏꯕꯗꯨꯅꯦꯕ꯫ ꯑꯗꯨꯒ ꯑꯅꯤꯁꯨꯕ ꯑꯃꯅ ꯃꯈꯣꯏꯅꯅꯦ, ꯃꯧꯂꯥꯅꯥ, ꯑꯩꯅ ꯁꯨꯝ ꯍꯪꯕ ꯃꯇꯝꯗ ꯃꯈꯣꯏꯅ ꯈꯜꯂꯤꯁꯤ, ꯑꯩꯈꯣꯏꯗꯤ ꯒꯨꯅꯥꯍꯒꯥꯔꯅꯤ, ꯑꯗꯨꯕꯨ ꯀꯅꯥꯅ ꯖꯅꯥꯖꯥꯁꯤ ꯁꯨꯝ ꯄꯥꯏꯔꯨꯒꯗꯧꯔꯤꯃꯣ ꯍꯥꯏꯕꯒꯤ ꯋꯥꯈꯜꯂꯣꯟ, ꯁꯤ ꯋꯥꯈꯜꯂꯣꯟꯁꯦ ꯑꯔꯥꯟꯕꯅꯦꯕ꯫ ꯑꯁꯣꯝ ꯑꯩꯈꯣꯏ ꯃꯄꯥꯟꯂꯝꯗ ꯇꯧꯅꯔꯤꯕꯁꯤꯡꯁꯤꯗꯤ ꯑꯩ ꯑꯝꯇꯪ ꯕꯔꯀꯠ ꯂꯧꯍꯧꯒꯦ, ꯁꯣꯛꯍꯧꯒꯦ, ꯁꯋꯥꯕꯇꯣ ꯊꯥꯡꯕꯒꯤ ꯁꯋꯥꯕꯁꯦ, ꯁꯤꯁꯦ ꯑꯝꯇꯪ ꯂꯧꯖꯍꯧꯒꯦꯅ ꯑꯁꯣꯝꯗꯗꯤ ꯈꯜꯂꯒ ꯀꯣꯏꯇꯥꯟ ꯇꯥꯟꯅꯔꯤꯃꯦꯕ, ꯑꯝꯇꯪ ꯄꯥꯏꯍꯧꯒꯦꯅ꯫ ꯑꯩꯈꯣꯏ ꯃꯅꯤꯄꯨꯔꯗ ꯇꯧꯔꯤꯁꯤꯅ ꯃꯧꯔꯨꯕꯤꯅꯦꯅ, "ꯑꯩ ꯍꯣ ꯐꯔꯦ, ꯑꯜꯍꯝꯗꯨꯂꯤꯜꯂꯥ, ꯑꯩꯈꯣꯏꯅ ꯊꯥꯡꯒꯠꯂꯒꯦꯅꯦ", ꯊꯥꯡꯕ ꯍꯧꯔꯣꯕ꯫ ꯇꯨꯡꯗ ꯃꯤ ꯑꯝꯇ ꯄꯥꯏꯔꯛꯀꯗꯕ ꯅꯠꯇꯦ꯫ ꯀꯤꯂꯣꯃꯤꯇꯔ 1 ꯆꯠꯄ ꯌꯥꯎꯔꯤ, ꯀꯕꯔꯁꯇꯥꯟ ꯌꯧꯅꯉꯥꯏꯅꯦꯅ꯫ ꯌꯦꯡꯉꯣ, ꯅꯨꯡꯉꯥꯏꯒꯗ꯭ꯔꯥ ꯃꯧꯔꯨꯕꯤꯗꯣ? ꯃꯊꯥ ꯁꯥꯔꯣꯏꯗ꯭ꯔꯥ? ꯏꯄꯨꯟꯁꯤꯗ ꯑꯩ ꯄꯥꯏꯔꯝꯃꯣꯏꯗꯕꯅ ꯈꯜꯂꯛꯀꯅꯤ꯫ ꯈꯜꯂꯛꯀꯅꯤ, ꯈꯜꯂꯛꯀꯅꯤ꯫ ꯑꯗꯨ ꯈꯜꯍꯜꯂꯣꯏꯁꯦꯕ, ꯃꯧꯔꯨꯕꯤꯕꯨ ꯊꯥꯡꯒꯠꯍꯜꯂꯣꯕ ꯑꯍꯥꯟꯕꯒꯤꯗꯤ꯫ ꯑꯗꯨꯒ ꯃꯊꯪꯒꯤ ꯑꯩꯈꯣꯏꯅ ꯄꯨꯔ ꯆꯠꯄꯩꯁꯤꯗꯗꯤ ꯂꯣꯏꯅꯃꯛꯅ ꯖꯅꯥꯖꯥꯁꯤꯒꯤ ꯃꯇꯨꯡꯗ ꯏꯟꯅꯧ, ꯏꯟꯅꯕ ꯃꯇꯨꯡꯗꯨꯗ ꯄꯨꯒꯗꯕ ꯃꯤꯁꯤꯡꯗꯨ ꯈꯤꯇꯪ ꯀꯥꯈꯠꯂꯒ ꯑꯗꯨꯃꯥꯏꯅ ꯉꯥꯏꯅꯔꯒ ꯄꯨꯅꯕꯒꯤ ꯁꯤꯁꯇꯦꯝꯁꯤ ꯁꯤꯁꯨ ꯑꯩꯈꯣꯏ ꯊꯝꯁꯦꯕ, ꯇꯧꯁꯦꯕ, ꯃꯧꯂꯥꯅꯥ꯫ ꯑꯩꯅ ꯍꯥꯏꯅꯤꯡꯉꯤꯁꯤꯗꯤ ꯑꯩꯈꯣꯏꯗꯒꯤꯅ ꯃꯆꯥꯅꯨꯄꯥ ꯃꯔꯤꯅꯦꯕ ꯂꯩꯔꯤꯁꯤ, ꯃꯆꯥꯅꯨꯄꯥ ꯃꯔꯤꯗꯨꯅ ꯄꯥꯏꯈ꯭ꯔꯗꯤ ꯑꯗꯨꯝ ꯌꯧꯗ꯭ꯔꯤꯐꯥꯎ ꯃꯈꯣꯏꯗ ꯄꯨꯒꯗ꯭ꯔꯥꯕ? ꯁꯤꯟꯗꯣꯛꯅꯒꯗꯕꯅꯦ꯫ ꯁꯤꯟꯒꯗꯕꯅꯤ꯫ ꯁꯤꯟꯕꯒꯤ ꯁꯋꯥꯕꯇꯨꯁꯨ ꯑꯩꯈꯣꯏ ꯂꯣꯏꯅꯃꯛ ꯂꯧꯁꯦꯕ꯫ ꯖꯅꯥꯖꯥꯒꯤ ꯃꯇꯨꯡꯗ ꯏꯟꯅꯕꯁꯤꯁꯨ ꯃꯨꯁꯜꯃꯥꯟꯒꯤ ꯍꯛꯁꯤꯡꯗꯨꯒꯤ ꯃꯅꯨꯡꯗ ꯑꯃꯅꯦꯕ꯫ ꯃꯥꯅꯦ, ꯃꯥꯅꯦ꯫ ꯖꯅꯥꯖꯥ ꯄꯨꯔ ꯆꯠꯄ, ꯖꯅꯥꯖꯥꯒꯤ ꯀꯐꯟ ꯗꯐꯟ ꯇꯧꯕꯤꯕ, ꯖꯅꯥꯖꯥꯁꯤꯒꯤ ꯖꯣꯕꯤ ꯗꯔꯀꯥꯔ ꯑꯣꯏꯕ ꯇꯧꯕꯤꯕꯁꯤꯡꯗꯨ, ꯁꯤꯁꯨ ꯌꯥꯝ ꯗꯔꯀꯥꯔꯅꯦꯕ꯫ ꯁꯤꯁꯤꯅꯦꯕ ꯑꯩꯅ ꯅꯩꯅꯅꯤꯡꯉꯤꯕ, ꯈꯟꯅꯅꯤꯡꯉꯤꯕꯁꯤ꯫ ꯁꯤꯁꯨ ꯑꯩꯈꯣꯏ ꯇꯧꯅꯉꯥꯏ ꯍꯣꯠꯅꯁꯦꯕ꯫ ꯄꯨꯂꯞꯅ ꯑꯩꯈꯣꯏ ꯊꯥꯡꯕ ꯃꯇꯝꯗꯁꯨ ꯂꯣꯏꯅꯃꯛ ꯑꯌꯥꯝꯕꯁꯤꯡꯁꯦ ꯑꯩꯁꯨ ꯉꯥꯏꯍꯥꯛꯇꯪ ꯊꯥꯡꯍꯧꯒꯦ, ꯑꯩꯁꯨ ꯉꯥꯏꯍꯥꯛꯇꯪ ꯄꯥꯏꯍꯧꯒꯦ, ꯑꯩꯁꯨ ꯀꯩꯗꯧꯍꯧꯒꯦ ꯍꯥꯏꯕꯗꯨ ꯑꯩꯈꯣꯏ ꯇꯧꯒꯗꯕꯅꯦꯕ꯫ ꯁꯤꯒꯤ ꯇꯣꯉꯥꯟꯕ ꯁꯋꯥꯕꯅꯦꯕ꯫ ꯑꯩꯅ ꯑꯗꯨ ꯄꯥꯏꯔꯨꯔ ꯃꯇꯨꯡꯗ ꯑꯩꯗꯤ ꯒꯨꯅꯥꯒꯥꯔꯅꯤ, ꯅꯃꯥꯖꯨ ꯐꯖꯅ ꯅꯤꯡꯊꯤ ꯅꯨꯡꯉꯥꯏꯅ ꯁꯣꯟꯕ ꯅꯠꯇꯦ, ꯑꯩ ꯀꯩꯗꯧꯕꯩ ꯄꯥꯏꯔꯨꯗꯣꯏꯅꯣ ꯍꯥꯏꯕꯁꯦ ꯑꯔꯥꯟꯕꯅꯦꯕ꯫ ꯑꯗꯨꯗꯤ ꯁꯋꯥꯕ ꯑꯃ ꯅꯥꯟꯊꯣꯛꯈ꯭ꯔꯕꯅꯦ꯫ ꯅꯥꯟꯊꯣꯛꯈ꯭ꯔꯕꯅꯦꯕ꯫ ꯁꯋꯥꯕ ꯑꯃ ꯂꯥꯏꯅ ꯐꯪꯒꯗꯕ ꯄꯣꯠꯇꯨ ꯑꯗꯨ ꯑꯗꯨꯝ ꯅꯥꯟꯊꯣꯛꯈ꯭ꯔꯕꯅꯦꯕ꯫ ꯁꯤꯒꯤ ꯊꯕꯛꯁꯤꯃ ꯇꯧꯔꯣꯏꯁꯤ꯫ ꯑꯅꯤꯁꯨꯕꯗꯅ ꯃꯣꯂꯥꯅꯥ, ꯅꯨꯄꯤꯁꯤꯡꯁꯤꯒꯤ ꯑꯩꯒꯤ ꯖꯦꯍꯟꯗ ꯂꯩꯕꯁꯤꯡꯗꯣ ꯑꯩ ꯍꯥꯏꯍꯧꯒꯦꯕꯀꯣ, ꯃꯣꯂꯥꯅꯥꯒꯤ ꯖꯦꯍꯟꯗꯁꯨ ꯂꯩꯔꯝꯒꯅꯤ, ꯂꯣꯏꯅꯃꯛ ꯈꯪꯅꯔꯝ ꯉꯥꯛꯇꯅꯤ꯫ ꯑꯩꯈꯣꯏꯅ ꯅꯨꯄꯤꯁꯤꯡꯁꯤ ꯍꯧꯖꯤꯛꯄꯨꯗꯤ ꯌꯥꯝ ꯇꯣꯏꯅ ꯇꯧꯅꯗ꯭ꯔꯦ, ꯑꯗꯨ ꯑꯣꯏꯔꯒꯁꯨ ꯇꯧꯕ ꯈꯔ ꯂꯩꯔꯤ꯫ ꯀꯔꯝꯕꯅꯣ ꯍꯥꯏ ꯀꯥꯟꯗ, ꯍꯦꯛ ꯖꯅꯥꯖꯥ ꯑꯃ ꯑꯩꯈꯣꯏ ꯁꯤꯔꯦ, ꯃꯤ ꯑꯃ ꯁꯤꯔꯦ ꯍꯥꯏꯕ ꯃꯇꯝꯗ, ꯑꯩꯈꯣꯏ ꯍꯥꯟꯅ ꯅꯣꯔꯃꯦꯜ ꯑꯣꯏꯕ ꯗ꯭ꯔꯦꯁ ꯑꯃ ꯁꯦꯠꯂꯝꯃꯤꯗꯅꯀꯣ, ꯌꯨꯝꯗꯁꯨ ꯂꯩꯕ, ꯑꯗꯩ ꯆꯠꯊꯣꯛ ꯏꯊꯣꯛꯄ ꯆꯠꯄ ꯃꯇꯝ ꯁꯦꯠꯂꯤꯗꯅ, ꯑꯗꯨ ꯁꯦꯠꯇꯕꯤꯗ ꯑꯉꯧꯕꯔꯣꯝꯗ ꯑꯣꯟꯊꯔꯛꯄꯁꯦ, ꯁꯤ ꯀꯔꯤꯅꯣ ꯁꯤꯅꯤꯗ ꯑꯩꯅ ꯍꯥꯏꯅꯤꯡꯉꯤꯁꯤꯗꯤ꯫ ꯁꯤ ꯑꯩꯅꯁꯨ ꯍꯧꯖꯤꯛꯁꯨ ꯂꯩꯔꯤꯑꯕ ꯃꯤꯑꯣꯏ ꯈꯔ, ꯅꯨꯄꯤ ꯈꯔ, ꯃꯧ ꯈꯔ, ꯖꯕ ꯇꯛꯀꯤ ꯖꯅꯥꯖꯥꯒꯤꯗꯃꯛꯇꯅꯦꯅ ꯆꯠꯄ ꯏꯃꯨꯡꯁꯤꯗ ꯑꯉꯧꯕꯁꯤ ꯁꯦꯠꯇ꯭ꯔꯗꯤ ꯆꯠꯇꯕ ꯃꯤ ꯂꯩꯌꯦ꯫ ꯁꯤ ꯀꯔꯤꯅꯣꯕ ꯑꯩꯅ ꯍꯥꯏꯅꯤꯡꯉꯤꯁꯤꯗꯤ? ꯁꯤ ꯁꯔꯤꯌꯠꯂꯥ, ꯅꯠꯇ꯭ꯔꯒꯅ ꯏꯁꯂꯥꯝꯂꯥ, ꯅꯠꯇ꯭ꯔꯒꯅ ꯑꯩꯈꯣꯏꯒꯤ ꯑꯇꯣꯞꯄ ꯂꯩꯔꯤꯕ ꯃꯧꯂꯥꯅꯥꯁꯤꯡꯗꯨꯅ ꯑꯉꯧꯕ ꯁꯦꯠꯀꯗꯕꯅꯦꯅ ꯍꯥꯏꯕ꯭ꯔꯥ ꯁꯤꯅꯦ? ꯑꯗꯨ ꯁꯤꯒꯤꯁꯤꯗꯅꯦꯀꯣ ꯃꯧꯂꯥꯅꯥ, ꯑꯩꯅ ꯁꯨꯝ ꯎꯕꯗ ꯂꯥꯝꯕ ꯐꯪꯕꯗꯅꯦ, ꯍꯥꯏꯌꯨ, ꯍꯥꯏꯌꯨ꯫ ꯁꯤꯕ ꯃꯇꯝꯗ ꯑꯉꯧꯕ ꯁꯦꯠꯄ ꯍꯥꯏꯕ ꯄꯣꯠꯁꯦ, ꯍꯥꯏꯕꯗꯤ ꯀꯤꯁꯤ ꯚꯤ ꯗ꯭ꯔꯦꯁ ꯅꯥꯏꯕ ꯄꯣꯠꯁꯦ, ꯁꯤ ꯒꯦꯔꯒꯤ ꯃꯇꯧ ꯇꯝꯕꯅꯦꯅ ꯑꯩ ꯁꯤꯇꯅꯤ, ꯈꯜꯂꯦ꯫ ꯑꯗꯨꯇꯅꯦ, ꯃꯧꯂꯥꯅꯥ, ꯑꯗꯨ ꯈꯛꯇꯅꯦꯕ꯫ ꯒꯦꯔꯗ ꯂꯩꯌꯦꯕꯀꯣ, ꯒꯦꯔꯒꯤꯗ ꯃꯈꯣꯏ ꯁꯤꯕꯒꯤ ꯑꯁꯤꯕ ꯆꯠꯄ ꯃꯇꯝꯗ ꯑꯉꯧꯕ ꯁꯦꯠꯂꯦ꯫ ꯑꯗꯨꯒꯤ ꯄꯣꯠꯇꯨꯃꯛꯅꯦꯕ ꯍꯥꯟꯅ ꯑꯩꯈꯣꯏ ꯃꯤꯇꯩ ꯄꯥꯉꯜ ꯄꯨꯂꯞꯅ ꯂꯩꯃꯤꯟꯅꯔꯝꯃꯤꯗꯅ꯫ ꯂꯩꯃꯤꯟꯅꯔꯤꯉꯩ ꯃꯇꯝꯗꯨꯗ ꯃꯣꯏꯁꯨ ꯁꯤꯕ ꯃꯇꯝꯗ ꯑꯉꯧꯕ ꯁꯦꯠꯄ, ꯑꯩꯈꯣꯏꯁꯨ ꯁꯦꯠꯐꯝ ꯊꯣꯛꯑꯦꯅ ꯁꯦꯠꯂꯒ ꯆꯠꯈꯤꯕ ꯔꯤꯋꯥꯖꯇꯨ, ꯆꯠꯅꯕꯤꯗꯣ, ꯆꯠꯅꯕꯤꯗꯨꯅꯦꯕ꯫ ꯑꯗꯨ ꯈꯛꯇꯅꯦꯕ꯫ ꯑꯗꯨꯅ ꯁꯤꯒꯤ ꯊꯕꯛꯁꯤꯃ ꯇꯧꯕꯤꯒꯅꯣꯕ꯫ ꯕꯜꯀꯤ ꯂꯩꯇꯕ ꯅꯨꯃꯤꯠꯁꯤꯗ ꯑꯩꯅ ꯅꯣꯔꯃꯦꯜ ꯁꯦꯠꯂꯤꯕ ꯃꯦꯀꯞ ꯎꯞꯄꯣ, ꯈꯨꯗꯩ ꯈꯤꯇꯪ ꯐꯖꯕ ꯑꯃ ꯏꯜꯂꯣ, ꯑꯗꯨꯝ ꯆꯠꯂꯣ꯫ ꯆꯠꯂꯣ꯫ ꯑꯉꯧꯕꯒꯤ ꯖꯔꯨꯔꯠ ꯅꯠꯇꯦ ꯑꯉꯧꯕꯒꯤ ꯍꯥꯏꯕꯗꯨꯅꯦꯕ꯫ ꯗꯔꯀꯥꯔ ꯑꯣꯏꯗꯦ꯫ ꯍꯧꯖꯤꯛꯁꯨ ꯑꯉꯧꯕ ꯁꯦꯠꯇ꯭ꯔꯗꯤ ꯌꯥꯗꯦ ꯍꯥꯏꯕꯒꯤ ꯋꯥꯈꯜꯂꯣꯟ ꯂꯩꯔꯤꯕꯁꯤꯡꯗꯨ ꯁꯤ ꯂꯧꯊꯣꯛꯄꯤꯔꯣ꯫ ꯀꯔꯤꯒꯨꯝꯕ ꯁꯦꯠꯇꯕ ꯌꯥꯗꯦꯅ ꯈꯜꯂꯒ ꯁꯦꯠꯂꯨꯔꯒꯗꯤ ꯒꯦꯔꯒꯤ ꯇꯔꯤꯀꯥꯅꯤ, ꯒꯦꯔꯒꯤ ꯇꯔꯤꯀꯥꯗ ꯆꯠꯂꯗꯤ ꯒꯨꯅꯥꯒꯥꯔ ꯑꯣꯏꯗꯣꯏꯅꯤ꯫ ꯒꯨꯅꯥꯒꯥꯔꯅꯦꯕ꯫ ꯕꯦꯁꯛ, ꯕꯦꯁꯛ꯫ ꯍꯥꯏꯕꯗꯤ ꯑꯉꯧꯕ ꯁꯦꯠꯂꯒ ꯆꯠꯄ ꯌꯥꯗꯦ ꯍꯥꯏꯕꯗꯤ ꯅꯠꯇꯦꯕ꯫ ꯅꯠꯇꯦ, ꯅꯠꯇꯦ꯫ ꯑꯉꯧꯕ ꯁꯦꯠꯄ ꯌꯥꯏ꯫ ꯌꯥꯏ꯫ ꯑꯩ ꯍꯧꯖꯤꯛ ꯑꯉꯧꯕ ꯐꯤ ꯁꯦꯠꯂꯝꯃꯤꯕ꯫ ꯂꯩꯇꯕꯒꯤ ꯄꯥꯎ ꯑꯃ ꯇꯥꯔꯛꯑꯦ꯫ ꯑꯩꯅ ꯑꯗꯨꯝ ꯑꯉꯧꯕꯗꯨ ꯁꯦꯠꯂ ꯆꯠꯂꯣ꯫ ꯀꯩꯁꯨ ꯀꯥꯏꯗ꯭ꯔꯦ꯫ ꯆꯨꯝꯃꯦ, ꯀꯩꯁꯨ ꯀꯥꯏꯗꯦ꯫ ꯑꯉꯧꯕ ꯁꯦꯠꯇ꯭ꯔꯗꯤ ꯌꯥꯗꯦꯅ ꯈꯟꯕꯗꯨ ꯌꯥꯗꯦ ꯍꯥꯏꯕꯗꯨꯅꯦꯕ꯫ ꯃꯥꯅꯤ, ꯃꯥꯅꯤ꯫ ꯕꯦꯁꯛ, ꯕꯦꯁꯛ, ꯌꯥꯝ ꯑꯗꯨꯒ ꯆꯨꯝꯃꯦ꯫ ꯍꯧꯖꯤꯛꯇꯤ ꯖꯕ ꯇꯛꯀꯤ ꯁꯤꯒꯤꯁꯤ ꯈꯔ ꯈꯔ ꯆꯠꯅꯔꯤꯃꯤꯅꯅꯦ, ꯃꯇꯝ ꯈꯔ ꯂꯧꯊꯣꯛꯈꯤꯕ ꯑꯉꯧꯕꯁꯦ, ꯁꯤꯅꯤ꯫ ꯑꯩꯈꯣꯏꯒꯤ ꯔꯥꯏꯗꯤ꯫ ꯀꯩꯒꯨꯝꯕ ꯑꯃ ꯑꯉꯧꯕ ꯑꯃ ꯍꯦꯛ ꯁꯦꯠꯂꯝꯃꯁꯨ, ꯑꯩ ꯑꯉꯧꯕ ꯍꯥꯟꯅꯗꯩ ꯁꯦꯠꯂꯤꯁꯤꯅꯦ, ꯑꯗꯨꯝ ꯆꯠꯂꯒꯦ꯫ ꯃꯤꯅ ꯚꯥꯏ ꯑꯦꯇꯔꯥꯖ ꯇꯧꯔꯛꯀꯗꯕ ꯃꯇꯝꯅꯦꯕ ꯍꯧꯖꯤꯛꯇꯤ ꯆꯠꯅꯔꯤꯃꯤꯅ꯫ ꯃꯧꯔꯨꯕꯤꯅ ꯎꯕ ꯃꯇꯝꯗ ꯀꯩꯅꯣ ꯑꯉꯧꯕ ꯁꯦꯠꯂ ꯂꯥꯛꯏꯁꯤ, ꯖꯔꯨꯔꯤꯁꯨ ꯅꯠꯇꯕꯁꯤ ꯃꯣꯏꯅ ꯒꯦꯔꯒꯤ ꯇꯔꯤꯀꯥꯁꯤꯗ ꯑꯗꯨꯝ ꯇꯧꯔ ꯂꯥꯛꯏꯁꯤꯕꯨ ꯑꯣꯏꯅ ꯈꯟꯒꯗꯕꯅꯤꯅꯅꯦ, ꯁꯦꯠꯂꯝꯃꯁꯨ ꯂꯧꯊꯣꯛꯑꯝꯃꯒ ꯃꯇꯝ ꯈꯔꯗꯤ ꯁꯦꯠꯈꯤꯔꯣꯏꯁꯦ ꯍꯥꯏꯕ꯫ ꯕꯦꯁꯛ, ꯕꯦꯁꯛ꯫ ꯁꯤꯅꯤ꯫ ꯑꯁꯤꯅ ꯖꯅꯥꯖꯥꯒꯤ ꯂꯩꯔꯦꯀꯣ꯫ ꯑꯩꯈꯣꯏꯅ ꯊꯦꯡꯅꯕꯗ ꯄꯣꯠꯁꯛ ꯑꯃꯅꯅꯦ, ꯖꯅꯥꯖꯥꯒꯤ ꯖꯣ ꯄꯤꯁꯦꯗ ꯆꯠꯂꯤꯕ ꯃꯤꯁꯤꯡꯁꯦ, ꯁꯤꯒꯤ ꯃꯇꯥꯡꯗ ꯖꯅꯥꯖꯥꯒꯤ ꯃꯇꯨꯡꯗ ꯅꯣꯛꯄꯁꯦ, ꯁꯤꯒꯤ ꯃꯇꯥꯡꯗ ꯍꯗꯤꯁ ꯂꯥꯛꯏꯗꯅ꯫ ꯀꯦ ꯚꯥꯏ, ꯖꯅꯥꯖꯥꯒꯤ ꯄꯤꯁꯦꯗ ꯅꯣꯛꯄꯁꯦ, ꯃꯐꯝ ꯑꯍꯨꯝꯗ ꯅꯣꯛꯄ ꯌꯥꯗꯕꯒꯤ ꯂꯩꯗꯅ꯫ ꯕꯦꯁꯛ, ꯕꯦꯁꯛ꯫ ꯑꯕ ꯁꯤꯒꯤꯁꯤ ꯌꯥꯝ ꯇꯣꯏꯅ ꯊꯦꯡꯅꯔꯦ꯫ ꯋꯥꯔꯤ ꯋꯥꯇꯥꯏ ꯁꯥꯟꯅꯔ ꯆꯠꯂꯝꯃꯤꯅ ꯀꯔꯝꯍꯥꯏꯅ ꯂꯩꯇ꯭ꯔꯤꯕ ꯏꯃꯨꯡꯗꯨꯒꯤ ꯃꯔꯨ ꯑꯣꯏꯕ ꯈꯥꯁ ꯑꯣꯏꯕ ꯃꯤꯁꯤꯡꯗꯨꯗꯤ ꯋꯥꯈꯜ ꯅꯨꯡꯉꯥꯏꯇꯅ ꯆꯠꯂꯤꯕꯀꯣ꯫ ꯑꯇꯣꯞꯄ ꯌꯥꯎꯕ ꯂꯥꯛꯏꯕ ꯃꯤꯁꯤꯡꯁꯦ, ꯁꯤꯁꯤꯡꯁꯤ ꯊꯥ ꯊꯥ ꯃꯥꯔꯀꯦ ꯅꯣꯛꯏ꯫ ꯅꯣꯛꯄ ꯌꯥꯎꯏ, ꯌꯥꯎꯏ꯫ ꯖꯅꯥꯖꯥꯒꯤ ꯃꯇꯨꯡꯁꯤꯗ꯫ ꯁꯤꯒꯤꯁꯤꯒꯤ ꯍꯗꯤꯁꯇ ꯋꯥꯔꯤꯗꯅꯤ ꯀꯦ ꯖꯅꯥꯖꯥꯒꯤ ꯃꯇꯨꯡꯗ ꯅꯣꯛꯄ ꯌꯥꯗꯦ ꯍꯥꯏꯕꯒꯤ ꯂꯥꯛꯏꯗꯅ꯫ ꯑꯗꯣ ꯁꯤꯁꯤꯡꯁꯤꯁꯨ ꯑꯩꯈꯣꯏ ꯃꯔꯛꯇ ꯂꯩꯇꯦ꯫ ꯑꯗꯨ ꯁꯤꯗꯒꯤꯁꯨ ꯑꯩꯈꯣꯏ ꯀꯟꯒꯗꯕꯅꯤ꯫ ꯖꯅꯥꯖꯥꯒꯤ ꯄꯤꯁꯦꯗ, ꯖꯅꯥꯖꯥꯒꯤ ꯃꯇꯨꯡꯗ ꯆꯠꯄ ꯇꯥꯔꯒꯗꯤ ꯗꯨꯋꯥ ꯗꯔꯨ ꯁꯣꯜꯂꯒ ꯆꯠꯄ꯫ ꯈꯥꯁ ꯌꯥꯗ꯭ꯔꯕ ꯋꯥꯔꯤ, ꯁꯥꯗꯕ ꯌꯥꯗꯕ ꯋꯥꯔꯤ ꯁꯥꯔꯒꯁꯨ ꯋꯥꯍꯩ ꯑꯃ ꯑꯅꯤ ꯍꯥꯏꯅꯔꯨ ꯇꯥꯔꯒꯁꯨ, ꯂꯣꯏꯔꯦ꯫ ꯅꯣꯛꯑꯒ ꯋꯥꯔꯤ ꯁꯥꯔ ꯆꯠꯄꯁꯤ ꯃꯁꯤꯁꯨ ꯑꯔꯥꯟꯕ ꯊꯕꯛꯅꯤ꯫ ꯃꯁꯤꯒꯤ ꯍꯗꯤꯁꯇ ꯋꯥꯔꯤ ꯂꯥꯛꯏ꯫ ꯕꯦꯁꯛ, ꯕꯦꯁꯛ꯫ ꯑꯕ ꯃꯐꯝ ꯑꯃꯅ ꯀꯔꯤꯅꯣ ꯍꯥꯏ ꯀꯥꯟꯗ ꯑꯩꯈꯣꯏꯒꯤ ꯀꯕꯔꯗ ꯃꯤ ꯐꯨꯝꯕꯒꯤ ꯃꯇꯥꯡꯁꯦ꯫ ꯁꯤꯒꯤꯁꯤꯁꯨ ꯑꯩꯈꯣꯏꯒꯤ ꯃꯔꯛꯇ ꯀꯕꯔꯗ ꯑꯩꯈꯣꯏ ꯂꯩꯕꯥꯛ ꯍꯥꯞꯄꯒꯤ ꯗꯨꯋꯥ ꯂꯩꯔꯤꯗꯅ꯫ ꯂꯩ꯫ ꯁꯤꯒꯤ ꯃꯔꯨꯑꯣꯏꯕ ꯄꯣꯏꯟ ꯑꯃ꯫ ꯃꯤꯟꯍꯥ ꯈꯂꯛꯅꯥꯀꯨꯝ꯫ ꯑꯁꯤꯒꯤꯁꯦ ꯑꯩꯈꯣꯏꯒꯤ ꯎꯁꯇꯥꯗ ꯑꯃꯅ ꯋꯥꯔꯤ ꯑꯃ ꯂꯤꯈꯤꯕ ꯑꯃꯀꯣ꯫ ꯑꯗꯨꯁꯤꯗ ꯑꯩꯈꯣꯏꯅ ꯀꯕꯔꯗ ꯂꯩꯕꯥꯛ ꯍꯥꯞꯄꯤꯁꯦ, ꯁꯤꯒꯤꯁꯤꯗ ꯗꯨꯋꯥꯁꯤ ꯁꯣꯜꯂꯒ ꯍꯥꯞꯄ ꯃꯇꯝꯗ ꯃꯤꯑꯣꯏꯕ, ꯏꯟꯁꯥꯟ ꯃꯤꯑꯣꯏꯕꯒꯤ ꯁꯥꯠꯇ ꯃꯥꯁꯤꯅ ꯖꯦꯁ ꯄꯣꯛꯂꯛꯄꯒ ꯃꯥꯒꯤ ꯁꯥꯠꯇ ꯖꯤꯟꯅꯥꯠ ꯑꯃꯒ ꯐꯔꯤꯁꯇꯥ ꯑꯃꯒ, ꯍꯥꯏꯕꯗꯤ ꯁꯩꯇꯥꯟ ꯑꯃꯒ ꯐꯔꯤꯁꯇꯥ ꯑꯃꯒ ꯃꯥꯒ ꯂꯣꯏꯅꯔꯒ ꯂꯥꯛꯏ꯫ ꯑꯕ ꯍꯥꯏꯔꯤꯕ, ꯍꯥꯏꯕꯗꯤ ꯁꯩꯇꯥꯟ ꯑꯃꯗꯤ ꯐꯔꯤꯁꯇꯥ ꯑꯅꯤꯁꯤ ꯃꯥꯅ ꯍꯤꯡꯉꯤ ꯐꯥꯎꯕ ꯗꯨꯅꯤꯌꯥꯗ ꯃꯥꯒ ꯂꯣꯏꯅꯔꯒ ꯂꯩꯌꯦꯕ꯫ ꯃꯤꯁꯤꯅ ꯁꯤꯔꯕ ꯃꯇꯨꯡꯗ ꯃꯥꯁꯤ ꯀꯕꯔꯁꯇꯥꯟꯗ ꯐꯨꯝꯕ ꯃꯇꯝꯗ ꯑꯩꯈꯣꯏꯅ ꯂꯩꯕꯥꯛ ꯍꯥꯞꯆꯟꯕ ꯀꯥꯟꯗ ꯗꯨꯋꯥ ꯁꯣꯜꯂꯒ ꯂꯩꯕꯥꯛ ꯍꯥꯞꯆꯟꯈꯤꯕꯁꯦ, ꯁꯤꯒꯤꯁꯤꯗ ꯃꯥꯒ ꯂꯣꯏꯅꯔꯝꯕ ꯁꯩꯇꯥꯟꯗꯣ ꯑꯗꯨꯁꯨ ꯌꯥꯎꯅ ꯗꯐꯟ ꯇꯧꯈꯤꯑꯕ꯫ ꯑꯗꯣ ꯀꯔꯤꯒꯨꯝꯕ ꯑꯩꯈꯣꯏꯅ ꯗꯨꯋꯥꯁꯤ ꯁꯣꯜꯂꯒ, ꯃꯤ ꯑꯃꯐꯥꯎꯅ ꯗꯨꯋꯥꯁꯤ ꯁꯣꯟꯗꯕꯗ ꯂꯩꯕꯥꯛ ꯈꯛꯇ ꯍꯥꯞꯆꯤꯜꯂꯝꯃꯦꯅꯦ꯫ ꯑꯗꯨ ꯑꯣꯏꯕ ꯇꯥꯔꯒꯗꯤ ꯍꯥꯏꯔꯤꯕ ꯁꯩꯇꯥꯟꯗꯨ ꯗꯐꯟꯒꯤ ꯁꯥꯠꯇꯗꯤ ꯌꯥꯎꯔꯝꯒꯅꯤ, ꯃꯥ ꯍꯜꯂꯒ ꯊꯣꯛꯂꯛꯑꯦꯕ ꯁꯩꯇꯥꯟꯁꯦ꯫ ꯑꯗꯨꯗꯨꯒ ꯃꯤꯑꯣꯏꯕꯒꯤ ꯃꯔꯛꯇ ꯂꯩꯔꯒ ꯄꯔꯤꯁꯥꯟ ꯇꯧꯋꯦꯕ꯫ ꯑꯣ, ꯁꯤ ꯑꯩꯒꯤ ꯅꯣꯂꯦꯖꯇ ꯂꯩꯇꯕꯅꯦ꯫ ꯌꯦꯡꯉꯣ, ꯈꯟꯅꯕꯒꯤ ꯀꯥꯟꯅꯕꯁꯤꯕꯣ꯫ ꯁꯤꯒꯤꯁꯤ ꯑꯩꯈꯣꯏ ꯃꯧꯂꯥꯅꯥ ꯃꯨꯐꯇꯤ ꯏꯕ꯭ꯔꯥꯍꯤꯝꯅ ꯂꯤꯔꯛꯄꯗꯒꯤ ꯈꯪꯕꯅꯦ꯫ ꯀꯔꯤ ꯀꯔꯤꯒꯨꯝꯕ ꯃꯇꯝꯗ ꯑꯩꯈꯣꯏ ꯃꯨꯁꯜꯃꯥꯟꯗꯗꯤ ꯑꯌꯥꯝꯕꯅ ꯊꯣꯛꯇꯦ꯫ 95, 99% ꯊꯣꯛꯇꯦ꯫ ꯃꯔꯝꯗꯤ ꯀꯤꯁꯤꯅ ꯀꯤꯁꯤꯅ ꯗꯨꯋꯥ ꯁꯣꯜꯂꯒ ꯂꯩꯕꯥꯛ ꯍꯥꯞꯄꯝꯕꯅꯤꯅ ꯊꯣꯛꯇꯦ꯫ ꯊꯣꯛꯄꯁꯨ 1% ꯊꯣꯛꯄꯁꯨ ꯌꯥꯎꯋꯦꯕ꯫ ꯑꯗꯨꯒ ꯍꯤꯟꯗꯨꯁꯤꯡꯒꯤꯗꯗꯤ ꯑꯌꯥꯝꯕꯅ 99% ꯊꯣꯛꯑꯦꯕ ꯃꯣꯏꯗ꯫ ꯀꯔꯤꯅꯣ ꯊꯣꯛꯏꯁꯤ ꯍꯥꯏꯕꯅꯤꯅ, ꯃꯈꯣꯏꯒꯤꯁꯨ ꯆꯥꯍꯦ ꯍꯔ ꯏꯟꯁꯥꯟ ꯈꯨꯗꯤꯡꯃꯛꯀꯤ ꯁꯥꯠꯇꯅꯦꯕ ꯁꯤꯒꯤ ꯄꯣꯠꯁꯤ ꯂꯩꯔꯤꯁꯦ꯫ ꯂꯩꯔꯤꯁꯦ꯫ ꯖꯦꯁꯦ ꯀꯤ ꯏꯟꯁꯥꯟ ꯃꯤꯑꯣꯏꯕꯁꯤ ꯄꯣꯛꯂꯛꯄ ꯀꯥꯟꯗ ꯐꯔꯤꯁꯇꯥ ꯑꯃꯒ ꯃꯥꯒꯤ ꯀꯔꯤ ꯑꯃꯒ ꯂꯣꯏꯅꯔꯒ ꯂꯥꯛꯄꯗꯣ, ꯑꯗꯨꯗꯨ ꯃꯨꯁꯜꯃꯥꯟꯁꯤꯡꯒꯤꯗꯁꯨ ꯀꯅꯥꯒꯨꯝꯕ ꯃꯤ ꯑꯃ ꯐꯨꯝꯃꯦ ꯃꯥꯁꯦ꯫ ꯐꯨꯝꯕ ꯀꯥꯟꯗ ꯀꯤꯁꯤ ꯏꯟꯁꯥꯟ ꯑꯃꯐꯥꯎꯅ ꯗꯨꯋꯥ ꯁꯣꯜꯂꯒ ꯂꯩꯕꯥꯛꯁꯤ ꯍꯥꯞꯄꯝꯗ꯭ꯔꯦ꯫ ꯑꯗꯨ ꯑꯣꯏꯕ ꯇꯥꯔꯒꯗꯤ ꯃꯥꯒ ꯂꯣꯏꯅꯔꯝꯕꯁꯤ ꯊꯣꯛꯂꯛꯑꯦꯕ꯫ ꯊꯣꯛꯂꯛꯑꯒ ꯃꯥꯒꯤ ꯁꯀꯜꯁꯤ ꯂꯩꯈꯤꯗ꯭ꯔꯤꯕ ꯃꯤꯗꯨꯒ ꯍꯨꯕꯍꯨ ꯃꯥꯟꯅꯒꯅꯦꯕ ꯁꯩꯇꯥꯟꯁꯦ꯫ ꯂꯩꯈꯤꯗ꯭ꯔꯤ ꯃꯤꯗꯨ ꯃꯥꯏ ꯁꯀꯜ ꯃꯥꯟꯅꯩ꯫ ꯃꯔꯝꯗꯤ ꯃꯄꯨꯟꯁꯤ ꯆꯨꯞꯄ ꯃꯥꯅ ꯄꯣꯛꯂꯛꯄꯗꯒꯤꯅ ꯁꯤꯕ ꯐꯥꯎꯕ ꯃꯥꯒ ꯂꯣꯏꯅꯔꯒ ꯂꯩꯔꯛꯄꯅꯤꯅ, ꯂꯩꯈꯤꯗ꯭ꯔꯤꯕ ꯃꯤꯗꯨꯒ ꯁꯀꯜ ꯆꯞ ꯃꯥꯟꯅꯅꯦꯕ ꯃꯥꯁꯦ꯫ ꯑꯗꯨꯅ ꯀꯔꯤ ꯀꯔꯤꯒꯨꯝꯕ ꯃꯇꯝꯗ ꯃꯥꯅ ꯂꯩꯔꯝꯃꯤꯕ ꯃꯤꯗꯨꯅ ꯂꯩꯔꯝꯃꯤꯕ ꯆꯠꯂꯝꯃꯤꯕ ꯃꯐꯝꯁꯤꯡꯁꯦ, ꯁꯤꯗ ꯍꯧꯖꯤꯛꯀꯤ ꯁꯩꯇꯥꯟꯁꯦ, ꯁꯤ ꯆꯠ ꯂꯩꯌꯦꯕ, ꯀꯣꯏꯔꯦꯕ, ꯂꯥꯛꯑꯦꯕ, ꯍꯜꯂꯒ ꯂꯥꯛꯑꯦꯕ꯫ ꯑꯗꯣ ꯀꯔꯤ ꯀꯔꯤꯒꯨꯝꯕ ꯃꯇꯝꯗ ꯑꯩꯈꯣꯏꯅ ꯃꯥꯁꯤ ꯎꯍꯧꯔꯦ꯫ ꯑꯗꯨ ꯃꯊ꯭ꯋꯥꯏ ꯃꯃꯤ ꯍꯜꯂꯒ ꯂꯥꯛꯏ, ꯃꯊ꯭ꯋꯥꯏ ꯃꯃꯤ ꯀꯥꯏꯅ ꯑꯩꯈꯣꯏ ꯃꯨꯁꯜꯃꯥꯟꯗꯗꯤ ꯊꯣꯏꯅꯕꯨ ꯍꯥꯏꯅꯗꯦ꯫ ꯍꯤꯟꯗꯨꯒꯤꯗꯗꯤ ꯅꯨꯃꯤꯠ 40ꯅꯤ ꯃꯊ꯭ꯋꯥꯏ ꯃꯃꯤ ꯂꯩꯌꯦꯅ ꯍꯥꯏꯗꯅ, ꯃꯊ꯭ꯋꯥꯏ ꯃꯃꯤ ꯅꯠꯇꯦꯕ, ꯃꯥꯒ ꯂꯣꯏꯅꯔꯝꯕ ꯁꯩꯇꯥꯟꯗꯨꯅꯦꯕ꯫ ꯍꯜꯂꯒ ꯂꯥꯛꯏꯃꯦꯕ꯫ ꯑꯗꯨꯒ ꯏꯃꯨꯡ ꯃꯅꯨꯡꯒꯤ ꯃꯤꯗ ꯄꯔꯤꯁꯥꯟ ꯇꯧꯔꯕꯁꯨ ꯌꯥꯎꯋꯦꯕ꯫ ꯑꯗꯨ ꯀꯅꯥ ꯀꯅꯥꯒꯨꯝꯕꯅ ꯃꯥꯒꯤ ꯁꯀꯜꯁꯤ ꯗꯥꯏꯔꯦꯛ ꯑꯣꯏꯅ ꯎꯕ ꯌꯥꯎꯋꯦꯕ꯫ ꯑꯗꯨꯗ ꯎꯕꯁꯤꯗ ꯑꯩꯈꯣꯏꯅ ꯈꯜꯂꯦꯕ, ꯑꯦꯛꯇꯣ ꯄꯣꯠꯂꯝ ꯑꯅꯤꯅꯤ ꯁꯤꯗ꯫ ꯑꯦꯛꯇꯣ ꯁꯤ ꯑꯩꯒꯤ ꯚꯔꯝꯅꯤ, ꯑꯩꯅ ꯑꯗꯨꯝ ꯎꯅꯗꯨꯗ ꯂꯩꯕꯅꯤꯅ ꯑꯁ ꯑꯩꯒꯤ ꯃꯤꯠꯇ ꯍꯦꯛꯇ ꯎꯔꯤꯃꯦꯅ ꯈꯜꯂꯦꯕ꯫ ꯗꯥꯏꯔꯦꯛꯂꯤ ꯎꯔꯤꯃꯦꯕ, ꯃꯤꯗꯨꯗꯤ ꯅꯠꯇꯦ, ꯇꯧꯕꯇꯕꯨ ꯃꯥꯒ ꯂꯣꯏꯅꯔꯝꯕ ꯁꯩꯇꯥꯟꯗꯨꯅꯦꯕ ꯎꯔꯤꯁꯦ꯫ ꯑꯗꯨ ꯃꯌꯥꯝ ꯇꯥꯈ꯭ꯔꯦꯗꯅ ꯑꯩꯈꯣꯏꯅ ꯍꯦꯛ ꯊꯧꯔꯤ ꯌꯥꯜꯂ ꯁꯤꯕ ꯃꯇꯝꯗ ꯐꯥꯎꯕ ꯇꯝꯅꯔꯦ꯫ ꯇꯝꯅꯔꯦ ꯍꯥꯏꯗꯣ꯫ ꯑꯗꯨ ꯇꯧꯔꯦꯅ꯫ ꯃꯥꯒ ꯂꯣꯏꯅꯔꯝꯃꯤꯕ ꯁꯩꯇꯥꯟꯗꯣ, ꯑꯗꯨꯒꯤꯗꯨ ꯃꯐꯝꯗꯨꯗ ꯍꯜꯂꯒ ꯂꯩꯍꯧꯕꯗꯣ꯫ ꯑꯗꯨꯗꯨꯅ ꯉꯁꯥꯏꯒꯤ "ꯃꯤꯟꯍꯥ ꯈꯂꯛꯅꯥꯀꯨꯝ ꯋ ꯐꯤꯍꯥ ꯅꯨꯏꯗꯨꯀꯨꯝ ꯋ ꯃꯤꯟꯍꯥ ꯅꯨꯈ꯭ꯔꯤꯖꯨꯀꯨꯝ ꯇꯥꯔꯇꯟ ꯎꯈ꯭ꯔꯥ" ꯍꯥꯏꯅ ꯑꯩꯈꯣꯏ ꯂꯩꯕꯥꯛ ꯍꯥꯞꯄ ꯀꯥꯟꯗ ꯗꯨꯋꯥ ꯁꯣꯜꯂꯒ ꯍꯥꯞꯄꯤꯁꯦ꯫ ꯑꯗꯨ ꯁꯤꯒꯤꯁꯤꯁꯨ ꯑꯩꯈꯣꯏꯒꯤ ꯎꯝꯃꯠꯁꯤꯡꯗꯗꯤ ꯁꯤꯒꯤ ꯗꯨꯋꯥꯁꯤ ꯂꯩꯕꯥꯛ, ꯍꯥꯏꯕꯗꯤ ꯂꯩꯕꯥꯛꯁꯤ ꯍꯥꯞꯄꯗ ꯗꯨꯋꯥ ꯁꯣꯜꯂ ꯍꯥꯞꯀꯗꯝꯃꯤ ꯍꯥꯏꯕꯁꯦ, ꯃꯧꯔꯨꯕꯤ ꯃꯧꯂꯥꯅꯥꯒꯤ ꯑꯇꯣꯞꯄꯗ ꯎꯝꯃꯤꯁꯤꯡꯗꯗꯤ 95% ꯈꯪꯗꯦꯕ꯫ ꯈꯪꯗꯕꯅ ꯑꯌꯥꯝꯕ ꯉꯥꯛꯇꯅꯦ꯫ ꯂꯩꯕꯥꯛ ꯍꯥꯞꯀꯗꯝꯃꯦꯅꯗꯤ ꯇꯥꯟꯅꯔꯒ ꯂꯩꯕꯥꯛꯇꯤ ꯍꯥꯞꯄꯝꯃꯤꯑꯕ꯫ ꯗꯨꯋꯥꯗꯤ ꯁꯣꯟꯒꯗꯕ ꯅꯠꯇꯦ꯫ ꯑꯍꯨꯝ ꯍꯥꯞꯀꯗꯝꯃꯤ ꯀꯥꯏꯅ ꯑꯍꯨꯝꯗꯤ ꯍꯥꯞꯄꯤꯑꯕ꯫ ꯑꯍꯨꯝꯁꯤ ꯍꯥꯞꯄ ꯃꯇꯝꯗ ꯀꯔꯤ ꯀꯔꯤꯅꯣ ꯁꯣꯜꯂ ꯍꯥꯞꯄꯤꯁꯦ ꯍꯥꯏꯕꯁꯦ ꯌꯥꯝ ꯂꯥꯏꯕ ꯗꯨꯋꯥꯅꯤ꯫ ꯁꯤ ꯑꯩꯈꯣꯏ ꯈꯨꯗꯤꯡꯃꯛ ꯐꯥꯖꯤꯟꯒꯗꯝꯃꯦꯕ꯫ ꯃꯥꯅꯤ, ꯃꯥꯅꯤ꯫ ꯃꯤꯄꯨꯝ ꯈꯨꯗꯤꯡꯃꯛꯅ ꯁꯤ ꯍꯥꯞꯄꯗ ꯁꯣꯜꯂꯝꯒꯗꯝꯃꯦꯕ꯫ ꯕꯦꯁꯛ, ꯌꯥꯝꯅ ꯆꯨꯝꯕ ꯋꯥꯐꯝꯅꯤ꯫ ꯑꯗꯨꯒ ꯍꯧꯖꯤꯛ ꯑꯩꯅ ꯍꯧꯖꯤꯛ ꯃꯨꯁꯜꯃꯥꯟꯒꯤꯗꯤ ꯍꯥꯏꯈ꯭ꯔꯦꯗꯅ꯫ ꯃꯨꯁꯜꯃꯥꯟꯒꯤꯗꯤ ꯊꯣꯛꯀꯟꯗꯦ, ꯇꯧꯕꯇꯕꯨ ꯃꯔꯛꯇ ꯊꯣꯛꯄ ꯌꯥꯎꯏ꯫ ꯌꯥꯎꯏ꯫ ꯑꯗꯣ ꯃꯈꯣꯏꯁꯤ ꯍꯜꯂꯒ ꯊꯣꯛꯂꯛꯏꯃꯦꯕ ꯀꯕꯔꯗꯨꯗꯒꯤ꯫ ꯑꯗꯨꯒ ꯒꯦꯔꯒꯤꯗꯤ ꯃꯈꯣꯏꯗꯤ ꯃꯩ ꯊꯥꯗꯣꯛꯈꯤꯕꯅꯦꯕ꯫ ꯃꯩ ꯊꯥꯈꯤꯕꯅꯤꯅ ꯃꯈꯣꯏꯒꯤꯗ ꯆꯠꯅꯕꯤ ꯑꯃ ꯂꯩꯌꯦꯕ, ꯀꯤ ꯃꯊ꯭ꯋꯥꯏ ꯃꯃꯤ ꯍꯜꯂꯒ ꯂꯥꯛꯑꯦꯅ ꯍꯥꯏꯕ ꯑꯃ꯫ ꯑꯗꯨ ꯍꯥꯏꯔꯤꯕ ꯃꯤꯗꯨꯒꯤ ꯁꯀꯜꯗ ꯃꯤꯁꯤꯡꯅ ꯌꯥꯝꯅ ꯇꯣꯏꯅ ꯎꯅꯩꯌꯦꯕ꯫ ꯅꯨꯃꯤꯠ 40ꯅꯤ ꯐꯥꯎꯕꯁꯤ ꯃꯥꯅ ꯂꯩꯔꯝꯃꯤꯕ ꯃꯐꯝꯁꯤꯡꯁꯤ, ꯁꯤꯒꯤꯁꯤꯗ ꯃꯥꯒ ꯂꯣꯏꯅꯔꯝꯃꯤꯕꯗꯣ ꯉꯥꯎꯔꯒ ꯀꯛꯉꯥꯎꯅꯔꯒ ꯂꯩꯌꯦꯕ꯫ ꯑꯗꯨꯅ ꯀꯩꯒꯨꯝꯕ ꯃꯇꯝꯗ ꯁꯩꯇꯥꯟꯗꯨꯕꯨ ꯃꯣꯏꯅ ꯎꯕ ꯐꯪꯉꯦꯕ꯫ ꯑꯗꯨ ꯃꯣꯏꯅ ꯈꯜꯂꯦ ꯃꯊ꯭ꯋꯥꯏ ꯃꯃꯤ ꯂꯩꯔꯤꯑꯅ ꯈꯟꯕꯗꯨꯅꯦꯕ꯫ ꯃꯊ꯭ꯋꯥꯏ ꯃꯃꯤ ꯅꯠꯇꯦꯕ ꯑꯗꯨꯗꯨ꯫ ꯑꯗꯨꯅ ꯑꯩꯈꯣꯏ ꯁꯤꯗ ꯍꯥꯏꯅꯤꯡꯉꯤ ꯃꯛꯁꯠꯇꯤ ꯃꯊ꯭ꯋꯥꯏ ꯃꯃꯤ ꯅꯠꯇꯦ, ꯃꯥꯒ ꯂꯣꯏꯅꯔꯤꯕ ꯁꯩꯇꯥꯟꯗꯣ ꯃꯥꯒꯤ ꯁꯥꯠꯇ ꯗꯐꯟ ꯇꯧꯕꯗ ꯌꯥꯎꯈꯤꯗꯕꯗꯣ ꯑꯩꯈꯣꯏꯅ ꯗꯨꯋꯥ ꯁꯣꯟꯗꯕ ꯇꯥꯔꯒꯗꯤ ꯍꯜꯂꯒ ꯊꯣꯛꯂꯛꯏ ꯍꯥꯏꯕꯗꯨꯅꯦꯕ꯫ ꯑꯣ, ꯑꯗꯨꯅꯦ, ꯆꯨꯝꯃꯦ꯫ ꯑꯗꯨꯅ ꯗꯨꯋꯥ ꯁꯣꯟꯕꯒꯤ ꯀꯥꯟꯅꯕꯁꯤ, ꯀꯥꯟꯅꯕꯁꯨ꯫ ꯑꯜꯂꯥꯍ ꯑꯃꯁꯨꯡ ꯔꯁꯨꯜꯅ ꯗꯨꯋꯥ ꯇꯥꯒꯝꯃꯤꯁꯤꯡꯁꯤ ꯑꯩꯈꯣꯏꯒꯤ ꯀꯥꯟꯅꯅꯉꯥꯏꯒꯤꯗꯃꯛꯇꯅꯦ ꯍꯥꯏꯕꯗꯨꯅꯦꯕ ꯑꯩꯈꯣꯏꯅ ꯁꯤꯗ ꯈꯪꯍꯟꯅꯤꯡꯉꯤꯕꯁꯦ꯫